ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯆꯤꯟꯒꯟꯕꯤ ꯃꯧ꯫ ꯋꯥꯔꯤ ꯑꯁꯤꯕꯨ ꯏꯕꯤꯔꯛꯄꯅ ꯃꯦꯂꯣꯗꯤ ꯑꯦꯜ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯊꯣꯏꯆꯥꯅ ꯌꯨꯝ ꯑꯁꯤꯗ ꯃꯧ ꯑꯣꯏꯅ ꯂꯥꯛꯇꯨꯅ ꯂꯩꯈꯤꯕ ꯑꯁꯤ ꯆꯍꯤ ꯑꯃ ꯐꯥꯔꯛꯀꯗꯧꯔꯦ꯫ ꯂꯨꯍꯣꯡꯕ ꯀꯨꯏꯗ꯭ꯔꯤꯉꯩ ꯃꯇꯝ ꯑꯗꯨꯗꯗꯤ ꯌꯨꯝꯒꯤ ꯊꯕꯛ ꯏꯪꯈꯥꯡꯒ ꯈꯔ ꯇꯧꯔꯝꯃꯤ꯫ ꯃꯗꯨꯒꯤ ꯃꯇꯨꯡ ꯈꯔ ꯂꯩꯕꯒꯗꯤ ꯃꯥꯒꯤ ꯊꯣꯛꯄ ꯑꯃ ꯇꯧꯈ꯭ꯔꯦ꯫ ꯊꯣꯏꯆꯥꯒꯤ ꯃꯄꯨꯔꯣꯏꯕ ꯈꯣꯝꯕ ꯂꯪꯐꯩꯗ ꯊꯕꯛ ꯁꯨꯕꯒꯤ ꯂꯩꯈꯤ꯫ ꯍꯧꯖꯤꯛꯅ ꯌꯨꯝꯒꯤ ꯊꯕꯛ ꯄꯨꯝꯕ ꯊꯣꯏꯆꯥꯒꯤ ꯃꯅꯦꯝ ꯂꯩꯃꯍꯜꯅ ꯂꯣꯏꯅ ꯇꯧꯗꯨꯅ ꯂꯩꯔꯤ꯫ ꯂꯩꯃꯍꯜ ꯑꯌꯨꯛ ꯉꯟꯇꯥꯅ ꯍꯧꯒꯠꯇꯨꯅ ꯁꯨꯃꯥꯡ ꯊꯦꯂꯣꯡꯒ ꯋꯥꯏ ꯁꯤꯠꯇꯣꯛꯏ꯫ ꯃꯥꯡꯒꯣꯜ ꯑꯗꯨꯃ ꯐꯖꯅ ꯋꯥꯏ ꯇꯩꯊꯣꯛꯂꯤ꯫ ꯏꯃꯧ ꯂꯥꯛꯂꯒ ꯅꯨꯡꯉꯥꯏꯅ ꯂꯩꯒꯅꯤ ꯍꯥꯏꯅ ꯈꯜꯂꯨꯕ ꯑꯩꯒꯤ ꯄꯨꯟꯁꯤ ꯉꯁꯤꯗꯤ ꯀꯌꯥꯗ ꯂꯥꯏꯕꯛ ꯊꯤꯔꯕꯅꯣ꯫ ꯆꯍꯤ ꯌꯥꯝꯁꯤꯜꯂꯛꯂꯕ ꯑꯩꯅ ꯌꯨꯝꯒꯤ ꯊꯕꯛ ꯄꯨꯝꯅꯃꯛ ꯂꯣꯏꯅ ꯁꯨꯗꯨꯅ ꯇꯧꯗꯨꯅ ꯂꯩꯔꯤ꯫ ꯑꯗꯨꯕꯨ ꯑꯩ ꯋꯥꯗꯦ꯫ ꯑꯩꯅ ꯉꯝꯂꯤꯕ ꯃꯈꯩꯗꯤ ꯂꯣꯏꯅ ꯇꯧꯔꯝꯒꯦ꯫ ꯋꯥꯏ ꯇꯩꯕ ꯂꯣꯏꯔꯗꯨꯅ ꯄꯨꯈ꯭ꯔꯤꯗ ꯆꯠꯇꯨꯅ ꯏꯁꯤꯡ ꯁꯣꯛꯀꯠꯇꯨꯅ ꯏꯔꯨꯖꯊꯣꯛꯂꯤ꯫ ꯃꯧ ꯑꯅꯧꯕꯤ ꯑꯃꯒꯨꯝ ꯂꯥꯏ ꯙꯨꯛ ꯊꯥꯜꯂꯤ꯫ ꯆꯥꯛꯈꯨꯝꯗ ꯆꯪꯗꯨꯅ ꯆꯥꯛ ꯑꯃꯨꯛ ꯊꯣꯡꯂꯤ꯫ ꯃꯥꯒꯤ ꯑꯣꯏꯅ ꯃꯆꯥꯅꯨꯄꯥ ꯑꯃꯈꯛꯇꯪꯅꯤ ꯂꯩꯕ꯫ ꯃꯆꯥꯅꯨꯄꯤ ꯑꯃꯠꯇ ꯌꯥꯎꯖꯕ ꯅꯠꯇꯦ꯫ ꯑꯗꯨꯅ ꯃꯃꯧ ꯅꯨꯄꯤꯕꯨ ꯃꯥꯅ ꯂꯨꯅ ꯆꯥꯟꯅ ꯌꯥꯝꯅ ꯇꯧꯔꯝꯃꯤ꯫ ꯂꯩꯃꯍꯜ ꯆꯥꯛ ꯊꯣꯡꯂꯤ꯫ ꯑꯃꯨꯛꯁꯨ ꯍꯥꯏꯖꯩ, "ꯏꯃꯧ ꯅꯨꯄꯤꯗꯨꯕꯨ ꯍꯧꯖꯤꯛ ꯐꯥꯎꯕ ꯍꯧꯒꯠꯇ꯭ꯔꯤꯕ ꯖꯥꯠꯂꯥ? ꯃꯈꯣꯜ ꯃꯋꯥꯒ ꯑꯃꯠꯇ ꯇꯥꯗ꯭ꯔꯤꯕ ꯑꯁꯤꯕꯨ? ꯅꯨꯃꯤꯠꯁꯦ ꯀꯗꯥꯏ ꯀꯗꯥꯏꯕꯨ ꯌꯧꯈ꯭ꯔꯦꯅꯦ ꯇꯧꯔꯤꯁꯦ?" ꯆꯥꯛ ꯊꯣꯡꯂꯝꯕꯗꯣ ꯍꯧꯒꯠꯇꯨꯅ ꯃꯃꯧ ꯅꯨꯄꯤꯒꯤ ꯀꯥꯗ ꯆꯪꯉꯤ꯫ ꯇꯨꯝꯗꯨꯅ ꯂꯩꯔꯤꯕ ꯃꯃꯧ ꯅꯨꯄꯤꯕꯨ ꯍꯧꯗꯣꯛꯏ꯫ "ꯏꯃꯧ ꯏꯕꯦꯝꯃ, ꯅꯨꯃꯤꯠꯁꯦ ꯑꯥ ꯌꯧꯔꯦꯅꯦ ꯅꯪꯕꯣ, ꯍꯧꯒꯠꯂꯨꯅꯦ꯫ ꯅꯨꯃꯤꯠꯅ ꯅꯁꯥꯗꯨ ꯅꯝꯁꯤꯜꯂꯕꯗꯤ ꯅꯁꯥꯒ ꯑꯃꯠꯇ ꯐꯔꯔꯣꯏ꯫ ꯐꯅ ꯊꯦꯡꯂꯦ, ꯍꯧꯒꯠꯂꯣ꯫" ꯃꯥꯅ ꯑꯁꯨꯝꯅ ꯍꯥꯏꯔꯕꯗ ꯊꯣꯏꯆꯥ ꯇꯨꯝꯂꯝꯕꯗꯨ ꯃꯆꯤ ꯈꯔ ꯂꯦꯡꯂꯛꯏ꯫ ꯃꯃꯤꯠꯇꯨ ꯄꯥꯡꯕꯣꯏ ꯄꯥꯡꯗꯕꯣꯏ ꯑꯁꯨꯝꯅ ꯍꯥꯏꯔꯛꯏ, "ꯀꯩꯅꯣ ꯏꯃꯥ, ꯀꯣꯏꯂꯥꯎ ꯂꯥꯎꯗꯅ ꯑꯩꯅ ꯇꯨꯝꯕꯁꯤꯕꯨ ꯍꯧꯗꯣꯛꯄꯤꯔꯤꯕꯁꯤꯕꯣ?" "ꯍꯩ, ꯅꯨꯃꯤꯠꯁꯦ ꯑꯥ ꯌꯧꯔꯦꯅꯦꯍꯦ ꯅꯪꯕꯣ꯫" "ꯅꯨꯃꯤꯠꯅ ꯑꯥ ꯌꯧꯔ ꯀꯩꯗꯧꯔꯒꯦ? ꯑꯩꯒꯤ ꯑꯣꯏꯅꯗꯤ ꯌꯥꯝ ꯉꯜꯂꯤ꯫" "ꯏꯃꯥꯅ ꯆꯥꯛꯀ ꯂꯣꯏꯗꯧꯔꯕꯅꯦ, ꯑꯗꯨꯒꯤ ꯁꯨꯝ ꯍꯧꯗꯣꯛꯄ꯫" "ꯑꯩꯅ ꯇꯨꯝꯂꯤꯉꯩꯗ ꯍꯧꯗꯣꯔꯛꯀꯅꯣ ꯍꯥꯏꯅ ꯀꯌꯥꯔꯛꯅꯣ ꯑꯩꯅ ꯏꯃꯥꯗ ꯍꯥꯏꯔꯤꯁꯦ? ꯑꯗꯨꯕꯨ ꯁꯨꯝ ꯁꯨꯝ ꯏꯃꯥꯒꯤꯁꯦ ꯑꯩꯉꯣꯟꯗ ꯊꯑꯣꯏꯅ ꯌꯦꯡꯁꯤꯟꯕ ꯑꯃ ꯌꯥꯎꯔꯤꯌꯦ꯫ ꯅꯠꯇꯦ, ꯑꯩꯁꯦ ꯌꯥꯝꯅ ꯇꯨꯝꯍꯟꯅꯤꯡꯗꯕꯒꯤ ꯋꯥꯔꯣ?" "ꯑꯗꯨꯒꯤ ꯅꯠꯇꯦꯅꯦ ꯏꯕꯦꯝꯃ꯫" "ꯏꯁ, ꯑꯗꯨꯒꯤ ꯅꯠꯇꯦ ꯀꯥꯏꯅ꯫ ꯏꯃꯥꯒꯤ ꯄꯨꯛꯅꯤꯡꯗ ꯈꯜꯂꯤꯕꯁꯦ ꯍꯣꯇ꯭ꯔꯣꯡ ꯍꯣꯟꯅ ꯑꯩꯅ ꯂꯣꯏꯅ ꯎꯕ ꯖꯥꯠꯅꯤ꯫" "ꯏꯃꯥꯅ ꯏꯆꯥꯒꯤ ꯐꯠꯇꯅꯕ ꯈꯟꯕ ꯀꯔꯤꯁꯨ ꯈꯟꯕ ꯂꯩꯇꯦꯀꯣ ꯏꯕꯦꯝꯃ꯫" "ꯍꯣ, ꯈꯪꯖꯔꯦ꯫ ꯑꯩ ꯂꯣꯏꯅ ꯈꯪꯂꯕ ꯖꯥꯠꯅꯤ꯫ ꯏꯃꯥꯁꯦ ꯀꯔꯝꯕ ꯃꯤꯅꯣ ꯍꯥꯏꯕ ꯑꯩꯅ ꯆꯞ ꯆꯥꯅ ꯈꯪꯉꯤ꯫ ꯑꯁꯨꯛ ꯅꯨꯡꯉꯥꯏꯅ ꯇꯨꯝꯖꯕ ꯑꯁꯤꯕꯨ ꯅꯝꯗꯅ ꯍꯦꯛꯇ ꯍꯧꯗꯣꯛꯄꯤꯕ꯫" ꯂꯩꯃꯍꯜ ꯃꯍꯥꯛ ꯍꯥꯏꯐꯝ ꯈꯪꯗ꯭ꯔꯦ꯫ ꯃꯇꯝ ꯄꯨꯝꯅꯃꯛꯇ ꯃꯥꯒꯤ ꯃꯃꯧ ꯅꯨꯄꯤ ꯑꯁꯤꯅ ꯃꯥꯕꯨ ꯂꯥꯟꯅ ꯂꯧꯏ ꯍꯥꯏꯕꯁꯤ ꯃꯍꯥꯛ ꯈꯪꯏ꯫ ꯈꯨꯝꯐꯝ ꯈꯪꯗ꯭ꯔꯗꯨꯅ ꯃꯍꯥꯛ ꯊꯣꯛꯈꯤ꯫ ꯊꯣꯏꯆꯥꯅ ꯍꯥꯏꯖꯍꯧꯏ, "ꯑꯁꯨꯛ ꯌꯥꯝꯅ ꯃꯥꯏ ꯆꯥꯟꯅꯗꯕꯁꯤꯕꯨ ꯀꯔꯤꯅꯣ?" ꯂꯩꯃꯍꯜ ꯃꯃꯧ ꯅꯨꯄꯤꯒꯤ ꯑꯁꯤꯒꯨꯝꯕ ꯋꯥꯍꯩ ꯋꯥꯇꯥ ꯀꯌꯥ ꯑꯃ ꯃꯍꯥꯛ ꯍꯥꯟꯅꯗꯒꯤ ꯇꯥꯗꯨꯅ ꯂꯥꯛꯂꯤ꯫ ꯀꯔꯤꯁꯨ ꯈꯜꯂꯔꯣꯏ ꯍꯥꯏꯅ ꯈꯜꯂꯕꯁꯨ ꯍꯦꯛꯇ ꯉꯝꯗꯦ꯫ ꯃꯍꯥꯛ ꯃꯕꯨꯛꯅꯤꯡ ꯌꯥꯝꯅ ꯅꯨꯡꯁꯤꯖꯩ꯫ ꯊꯣꯡꯂꯤꯕ ꯆꯥꯛꯇꯨ ꯂꯣꯏꯁꯤꯟꯗꯨꯅ ꯃꯃꯧ ꯅꯨꯄꯤꯒꯤ ꯆꯥꯛ ꯁꯔꯨꯛ ꯑꯃ ꯐꯖꯅ ꯊꯤꯗꯨꯅ ꯎꯞꯇꯨꯅ ꯊꯝꯕꯤꯔꯤ꯫ ꯃꯥꯁꯨ ꯈꯔ ꯆꯥꯔꯦ꯫ ꯊꯣꯏꯆꯥ ꯇꯨꯝꯕ ꯌꯥꯕ ꯃꯈꯩ ꯇꯨꯝꯂꯒ ꯌꯥꯍꯧ ꯊꯦꯡꯅ ꯅꯨꯃꯤꯠꯅ ꯀꯔꯣꯡꯆꯥꯛ ꯌꯨꯡꯂꯀꯥꯟꯗ ꯍꯧꯒꯠꯂꯛꯂꯦ꯫ ꯃꯃꯥꯏ ꯃꯃꯤꯠ ꯇꯥꯊꯣꯛꯇꯨꯅ ꯆꯪꯂꯛꯏ꯫ ꯆꯥꯛ ꯂꯥꯝꯂꯗꯨꯅ ꯆꯥꯛꯈꯨꯝꯗ ꯆꯪꯉꯤ꯫ ꯃꯗꯨꯗ ꯂꯩꯃꯍꯜꯅ ꯑꯍꯜ ꯑꯃ ꯑꯣꯏꯅ ꯍꯦꯛ ꯍꯥꯏꯔꯨꯏ, "ꯏꯃꯧ ꯏꯕꯦꯝꯃ, ꯍꯧꯒꯠꯂꯕꯗꯤ ꯏꯔꯨꯖꯊꯣꯛꯎꯗꯅ꯫ ꯏꯔꯨꯖꯗꯅ ꯆꯥꯛꯈꯨꯝꯗ ꯆꯪꯕꯁꯦ ꯏꯃꯥ ꯀꯌꯥ ꯄꯥꯝꯗꯦ꯫" ꯃꯁꯤꯗ ꯊꯣꯏꯆꯥꯅ ꯃꯅꯦꯝꯗ ꯃꯃꯤꯠꯇꯨ ꯂꯥꯎꯊꯣꯛꯇꯨꯅ ꯌꯦꯡꯗꯨꯅ, "ꯀꯔꯤ? ꯍꯧꯖꯤꯛꯀꯤꯗꯣ ꯀꯔꯤ ꯍꯥꯏꯕꯅꯣ? ꯏꯔꯨꯖꯗꯅ ꯆꯥꯛꯈꯨꯝꯗ ꯆꯪꯕ ꯄꯥꯝꯗꯦ ꯀꯀꯥꯏꯗꯅ?" "ꯇꯧꯍꯩꯗꯦꯅꯦꯍꯦ ꯅꯪꯕꯣ꯫ ꯏꯃꯥꯅ ꯑꯗꯨꯛ ꯅꯪꯕꯨ ꯐꯍꯟꯅꯤꯡꯕꯒꯤ ꯍꯥꯏꯕꯅꯦ꯫" "ꯀꯅꯥꯒꯤ ꯇꯧꯍꯩꯗꯕ? ꯏꯃꯥꯅ ꯑꯩꯕꯨ ꯑꯁꯨꯛ ꯌꯦꯡꯁꯤꯟꯗꯨꯅ ꯂꯩꯔꯤꯕꯁꯤꯕꯨ ꯀꯔꯤꯒꯤꯅꯣ? ꯍꯦꯛ ꯇꯧꯕꯒ ꯐꯩꯌꯦꯒ ꯐꯠꯇꯦꯒ ꯀꯔꯤꯅꯣ ꯍꯥꯏꯕꯅꯤ? ꯌꯥꯝꯅ ꯐꯠꯇ꯭ꯔꯕꯗꯤ!" ꯑꯁꯤ ꯍꯥꯏꯗꯨꯅ ꯃꯈꯣꯡ ꯑꯗꯨꯅ ꯆꯥꯛꯈꯨꯝ ꯑꯗꯨꯗ ꯆꯕꯦꯠ ꯆꯕꯦꯠ ꯅꯦꯠꯇꯨꯅ ꯆꯪꯉꯤ꯫ "ꯁꯤ ꯑꯣꯏꯔꯗꯤ ꯐꯔꯝꯂꯅꯤ꯫" "ꯕꯦꯝꯃ, ꯅꯪꯒꯤ ꯅꯇꯧ ꯑꯁꯤꯗꯤ ꯍꯦꯟꯃꯜꯂꯤꯀꯣ꯫ ꯌꯨꯝꯒꯤ ꯃꯧ ꯑꯃꯅꯤꯗꯤ ꯍꯥꯏꯔꯒ ꯃꯧ ꯑꯃꯒꯤ ꯂꯤꯆꯠꯇꯤ ꯑꯃꯠꯇ ꯆꯠꯇꯕ꯫ ꯌꯨꯝꯒꯤ ꯃꯧꯅꯦ ꯍꯥꯏꯔꯗꯤ ꯌꯨꯝꯒꯤ ꯊꯕꯛ ꯂꯣꯏꯅ ꯇꯧꯒꯗꯕꯅꯤ ꯁꯤꯔꯣ? ꯃꯗꯨꯅ ꯑꯩꯒꯤ ꯑꯣꯏꯅ ꯎꯄꯥꯏ ꯂꯩꯇꯦ꯫ ꯀꯔꯤꯒꯤ ꯊꯕꯛ ꯇꯧꯕꯅꯣ? ꯉꯝꯖꯔꯣꯏ ꯑꯩꯗꯤ꯫ ꯆꯥꯛ ꯂꯥꯝꯂꯦ, ꯆꯥꯛ ꯆꯥꯒꯦ ꯍꯥꯏꯅ ꯆꯪꯂꯛꯄꯅꯤ꯫ ꯍꯦꯛ ꯋꯥꯊꯤ ꯋꯥꯔꯦꯝ ꯇꯧꯗꯅ꯫" ꯊꯣꯏꯆꯥ ꯁꯠ ꯐꯝꯊꯩ꯫ ꯃꯥꯒꯤ ꯆꯥꯛ ꯁꯔꯨꯛꯇꯨ ꯂꯧꯊꯩ꯫ ꯍꯥꯡꯗꯣꯛꯇꯨꯅ ꯌꯦꯡꯂꯨꯏ꯫ ꯀꯥꯡꯁꯣꯏ ꯃꯍꯤ ꯑꯔꯥꯡꯕ ꯌꯥꯎꯔꯤꯕꯗꯨ ꯎꯔꯗꯨꯅ, "ꯏ! ꯏꯟꯁꯥꯡꯕꯨ ꯀꯅꯥꯅ ꯁꯨꯃꯥꯏꯅ ꯊꯣꯡꯅꯒꯦ? ꯏꯟꯁꯥꯡ ꯃꯍꯤ ꯑꯁꯤꯕꯨ ꯏꯔꯨꯖꯕ ꯌꯥꯔꯅꯤ ꯍꯥꯏꯕꯅꯦ? ꯀꯩꯅꯣ? ꯉꯥꯔꯧꯒꯁꯨ ꯑꯃꯠꯇ ꯌꯥꯎꯗꯦ꯫ ꯏꯟꯁꯥꯡ ꯃꯍꯤ ꯑꯔꯥꯡꯕꯁꯤꯒ ꯏꯟꯁꯥꯡꯗ ꯉꯥꯒ ꯊꯥꯛꯄ꯭ꯔꯣ?" ꯑꯁꯤ ꯍꯥꯏꯗꯨꯅ ꯃꯈꯨꯠꯇꯨꯅ ꯏꯟꯁꯥꯡꯗ ꯂꯨꯞꯇꯨꯅ ꯌꯦꯡꯉꯤ꯫ ꯏꯟꯁꯥꯡ ꯃꯄꯪ ꯈꯔ ꯌꯥꯎꯗꯨꯅ ꯂꯩꯔꯤꯕꯗꯨ ꯎꯏ꯫ "ꯀꯩꯅꯣ ꯏꯟꯁꯥꯡꯁꯤꯕꯨ ꯉꯥ ꯂꯥꯡꯒ ꯑꯝꯇ ꯊꯥꯛꯇ꯭ꯔꯕ꯭ꯔꯣ?" ꯂꯩꯃꯍꯜꯅ ꯇꯞꯅ, "ꯉꯥꯒ ꯂꯩꯔꯝꯗ꯭ꯔꯕ꯫ ꯉꯁꯤꯗꯤ ꯑꯃꯠꯇ ꯊꯥꯛꯇ꯭ꯔꯦ꯫" "ꯑꯦ, ꯑꯗꯨꯗꯤ ꯀꯃꯥꯏꯅ ꯆꯥꯛꯁꯦ ꯑꯩ ꯆꯥꯗꯣꯏꯕ? ꯍꯥ? ꯀꯃꯥꯏꯅ ꯆꯥꯛꯁꯦ ꯑꯩ ꯆꯥꯗꯣꯏꯅꯣ? ꯀꯔꯤ ꯍꯅꯨꯕꯤꯅꯣ ꯃꯁꯤꯅ? ꯅꯪꯅ ꯑꯩ ꯄꯤꯖꯅꯤꯡꯗꯕꯁꯦ ꯑꯣꯈꯥꯛ ꯌꯥꯝꯅ ꯄꯤꯖꯅꯤꯡꯗꯕ ꯖꯥꯠꯅꯤꯀꯣ꯫" "ꯏꯃꯧꯕꯨ ꯀꯔꯤꯒꯤ ꯄꯤꯖꯅꯤꯡꯂꯣꯏꯗꯣꯏꯅꯣ? ꯂꯩꯇꯗꯨꯅ ꯇꯧꯕꯅꯤꯅꯦ ꯅꯪꯕꯨ꯫" "ꯅꯍꯥꯟꯇ ꯂꯩꯈꯤꯕꯒꯨꯝ ꯇꯧꯕꯗꯥꯏꯅꯦ? ꯑꯗꯨꯒ ꯍꯧꯖꯤꯛꯅ ꯑꯃꯠꯇ ꯂꯩꯇ꯭ꯔꯦ ꯍꯥꯏꯅ ꯇꯧꯔꯛꯂꯤꯕ ꯑꯁꯤꯕꯨ ꯀꯝꯗꯧꯔꯤꯕꯅꯣ? ꯀꯅꯥꯗ ꯄꯤꯊꯣꯛꯀꯦ? ꯂꯣꯟꯅ ꯄꯤꯊꯣꯛꯂꯝꯅꯤꯌꯦ ꯁꯤ꯫" "ꯏꯃꯥꯅꯕꯨ ꯀꯅꯥꯗ ꯄꯤꯗꯧꯔꯤꯕꯒꯦ?" "ꯑꯩꯅꯦ ꯍꯥꯏꯁꯤꯅꯦ꯫ ꯈꯣꯏꯗꯧꯁꯦ ꯁꯨꯝ ꯁꯨꯝ ꯁꯥꯎꯅꯤꯡꯂꯛꯀꯗꯧꯔꯦ꯫ ꯁꯤꯕꯨ ꯀꯃꯥꯏꯅ ꯆꯥꯗꯣꯏꯅꯣꯕ? ꯑꯩꯅꯦ, ꯑꯩ ꯆꯥꯛꯀ ꯑꯝꯇ ꯆꯥꯖꯔꯣꯏꯗ ꯑꯩ꯫" ꯁꯧ ꯁꯧ ꯂꯥꯎꯗꯨꯅ ꯐꯨꯛ ꯍꯧꯒꯠꯇꯨꯅ ꯊꯣꯛꯈꯤ꯫ ꯂꯩꯃꯍꯜ ꯃꯃꯧ ꯅꯨꯄꯤꯒꯤ ꯃꯇꯧ ꯑꯗꯨꯕꯨ ꯇꯤꯉꯛ ꯇꯤꯉꯛꯅ ꯌꯦꯡꯗꯨꯅ ꯂꯩꯍꯧꯏ꯫ ꯊꯣꯏꯆꯥ ꯃꯥꯒꯤ ꯀꯥꯗ ꯆꯪꯗꯨꯅ ꯃꯐꯤ ꯃꯔꯣꯜ ꯍꯣꯡꯗꯣꯛꯏ꯫ ꯍꯥꯏꯖꯩ, "ꯑꯁꯨꯛ ꯌꯥꯝꯅ ꯃꯥꯏ ꯆꯥꯟꯅꯗꯕ ꯏꯃꯨꯡ ꯑꯁꯤꯕꯨ ꯀꯔꯤꯅꯣ? ꯑꯩꯒꯤ ꯄꯨꯟꯁꯤꯁꯦ ꯌꯨꯝ ꯑꯁꯤꯗ ꯂꯩꯕꯗꯒꯤ ꯀꯔꯤꯅꯣꯃ ꯇꯧꯔꯕꯅꯤ꯫ ꯍꯅꯨꯕꯤ ꯑꯁꯤꯅ ꯃꯔꯣꯜ ꯑꯃ ꯑꯩꯒꯤ ꯈꯣꯡꯊꯥꯡ ꯈꯨꯗꯤꯡꯗ ꯌꯦꯡꯁꯤꯟꯗꯨꯅ ꯂꯩꯔꯤꯕ꯫ ꯑꯣꯈꯥꯛ ꯌꯥꯝꯅ ꯐꯠꯇꯕ ꯅꯨꯄꯤꯅꯤꯀꯣ ꯃꯁꯦ꯫ ꯀꯥꯟꯅꯗꯦ, ꯏꯄꯥꯝꯗ ꯆꯠꯇꯨꯅ ꯑꯍꯥꯎ ꯑꯍꯥꯎꯕ ꯆꯥꯔꯨꯒꯦ꯫" ꯃꯐꯤ ꯃꯔꯣꯜ ꯂꯣꯏꯁꯤꯟꯗꯨꯅ ꯃꯄꯥꯜꯗ ꯊꯣꯛꯂꯛꯏ꯫ ꯂꯩꯃꯍꯜ ꯃꯃꯧ ꯅꯨꯄꯤꯅ ꯃꯐꯤ ꯅꯥꯟꯅ ꯁꯦꯠꯇꯨꯅ ꯊꯣꯛꯂꯛꯄ ꯑꯗꯨꯕꯨ ꯎꯔꯗꯨꯅ ꯍꯪꯉꯤ, "ꯏꯃꯧ ꯏꯕꯦꯝꯃ, ꯅꯪꯕꯨ ꯀꯗꯥꯏꯗꯅꯣ?" "ꯀꯩꯅꯣ? ꯏꯃꯥꯅ ꯑꯩꯅ ꯆꯠꯄ ꯑꯁꯤ ꯐꯥꯎꯕ ꯑꯁꯨꯝ ꯄꯥꯟꯅꯗꯨꯅ ꯂꯩꯔꯤꯕꯁꯤꯕꯨ ꯀꯔꯤꯒꯤꯅꯣ, ꯏꯃꯥ?" ꯏꯕꯦꯝꯃ, ꯏꯃꯥꯅ ꯁꯨꯝ ꯈꯪꯅꯤꯡꯗꯨꯅ ꯍꯪꯕꯅꯤ꯫" "ꯍꯣꯏ, ꯏꯄꯥꯝꯗ, ꯏꯄꯥꯝꯗ ꯆꯠꯂꯤꯕꯅꯤ, ꯏꯄꯥꯝꯗ ꯆꯠꯂꯤꯕ꯫" "ꯑꯦ, ꯀꯔꯤ ꯊꯕꯛ ꯂꯩꯕꯒꯦꯅꯦ ꯅꯪꯕꯣ?" "ꯀꯩꯅꯣ ꯏꯃꯥ, ꯏꯃꯥꯅ ꯑꯩꯅ ꯇꯧꯕ ꯊꯕꯛ ꯈꯨꯗꯤꯡꯃꯛꯇ ꯑꯁꯨꯝ ꯀꯣꯏꯌꯦꯡ ꯀꯣꯏꯌꯦꯡ ꯁꯤꯟꯗꯨꯅ ꯂꯩꯔꯤꯕꯁꯤꯕꯣ? ꯅꯠꯇꯦ, ꯏꯃꯥꯁꯤꯕꯨ ꯑꯩꯒꯤ ꯃꯤꯅꯥꯏꯔꯣ? ꯃꯤꯅꯥꯏ ꯑꯣꯏꯕ ꯌꯥꯝꯅ ꯄꯥꯝꯂꯒꯅ ꯇꯨ, ꯑꯩꯒꯤ ꯐꯤꯌꯥꯟꯈꯣꯛꯇ ꯑꯩꯒꯤ ꯑꯃꯣꯠꯄ ꯐꯤ ꯐꯅꯦꯛ ꯈꯔ ꯌꯥꯜꯂꯒ ꯂꯩꯍꯧꯕꯅꯤ, ꯑꯗꯨ ꯁꯨꯗꯣꯛꯂꯨꯁꯣ꯫" "ꯏꯕꯦꯝꯃ, ꯅꯪꯒꯤ ꯋꯥꯍꯩꯗꯨꯗꯤ ꯍꯦꯟꯃꯜꯂꯤ꯫" "ꯀꯔꯤꯒꯤ ꯋꯥꯍꯩ ꯍꯦꯟꯃꯟꯕꯅꯣ? ꯃꯁꯤꯇ ꯉꯥꯡꯂꯛꯅꯕ ꯍꯥꯏꯗꯨꯅ ꯏꯃꯥꯅ ꯁꯤꯟꯕ ꯅꯠꯇꯕ꯭ꯔꯣ?" "ꯏꯃꯥꯅ ꯀꯗꯥꯏꯗ ꯆꯠꯄꯅꯣ ꯍꯥꯏꯅ ꯍꯪꯕ ꯑꯁꯤꯕꯨ ꯀꯌꯥꯃꯨꯛ ꯌꯥꯝꯅ ꯀꯥꯏꯔꯕꯒꯦꯅꯦ?" "ꯀꯥꯏ, ꯌꯥꯝꯅ ꯀꯥꯏ꯫ ꯑꯩꯅ ꯇꯧꯕ ꯊꯕꯛꯇ ꯏꯃꯥꯅ ꯑꯗꯨꯝ ꯍꯪꯗꯨꯅ ꯂꯩꯕꯒꯤ ꯃꯊꯧ ꯀꯔꯤꯁꯨ ꯇꯥꯗꯦ꯫ ꯅꯪꯕꯨ ꯑꯩꯒꯤ ꯀꯅꯥ ꯑꯣꯏꯔꯤꯒꯦ?" "ꯅꯪꯅ ꯏꯃꯥꯕꯨ ꯂꯥꯟꯅ ꯂꯧꯕ, ꯂꯥꯟꯅ ꯈꯟꯕꯁꯤ ꯍꯦꯟꯃꯜꯂꯤꯀꯣ꯫" "ꯍꯣꯏ, ꯌꯦꯡꯖꯅꯤꯡꯗ꯭ꯔꯦ꯫ ꯑꯗꯨꯒ ꯑꯩꯒꯤ ꯈꯣꯡꯊꯥꯡꯗꯁꯨ ꯌꯦꯡꯁꯤꯟꯕꯤꯔꯛꯀꯅꯣ꯫ ꯑꯩꯅ ꯆꯠꯅꯤꯡꯕ ꯃꯐꯝꯗ ꯆꯠꯀꯅꯤ꯫ ꯏꯄꯥꯝꯗ ꯆꯠꯅꯤꯡꯂꯦ ꯆꯠꯅꯤ, ꯀꯣꯏꯕ ꯆꯠꯅꯤꯡꯂꯦ ꯆꯠꯅꯤ꯫ ꯃꯁꯤ ꯑꯩꯒꯤ ꯑꯄꯥꯝꯕꯅꯤ꯫ ꯀꯔꯤ ꯊꯣꯛꯑꯦ ꯍꯥꯏꯗꯨꯅ ꯇꯧꯖ ꯁꯥꯔꯤꯅꯣ ꯈꯪꯗꯦꯅꯦ, ꯍꯟꯅꯨꯕꯤꯁꯤꯗꯤ꯫" ꯑꯁꯨꯝ ꯍꯥꯏꯔꯝꯗꯨꯅ ꯊꯣꯏꯆꯥ ꯁꯨꯃꯥꯡꯗ ꯁꯦꯠ ꯀꯨꯝꯊꯈꯤ꯫ ꯃꯍꯥꯛ ꯆꯠꯈꯤ꯫ ꯂꯩꯃꯍꯜ ꯃꯊꯟꯇ ꯍꯥꯏꯖꯍꯧꯏ, "ꯑꯩꯒꯤ ꯂꯥꯏꯕꯛ ꯑꯁꯤꯕꯨ ꯀꯔꯤꯅꯣ? ꯅꯠꯇ꯭ꯔꯒꯅ ꯑꯩ ꯑꯁꯤꯕꯨ ꯃꯃꯥ ꯑꯃ ꯑꯣꯏꯕꯗ ꯃꯇꯤꯛ ꯆꯥꯗ꯭ꯔꯕꯔꯥ? ꯑꯩꯅꯗꯤ ꯏꯃꯧ ꯅꯨꯄꯤꯅꯤ ꯍꯥꯏꯗꯅ ꯀꯌꯥꯗ ꯂꯨꯅ ꯆꯥꯟꯅ ꯈꯟꯖꯔꯤꯕ, ꯑꯗꯨꯕꯨ ꯃꯥꯅꯗꯤ ꯑꯩ ꯑꯁꯦ ꯃꯇꯝ ꯄꯨꯝꯅꯃꯛꯇ ꯌꯦꯛꯅꯕ ꯑꯃ ꯑꯣꯏꯅ ꯈꯜꯂꯤꯅꯦ꯫ ꯑꯁꯨꯛ ꯄꯤꯛꯄ ꯃꯥꯒꯤ ꯄꯨꯛꯆꯦꯜ, ꯀꯝꯗꯧꯒꯅꯤ ꯃꯁꯤꯕꯨ?" ꯃꯍꯥꯛ ꯃꯃꯥꯏ ꯂꯩꯁꯤꯟꯗꯨꯅ ꯏꯃꯨꯡꯗ ꯆꯪꯈꯤ꯫ ꯊꯣꯏꯆꯥ ꯃꯄꯥꯝ ꯌꯧꯔꯦ꯫ ꯃꯥꯒꯤ ꯃꯃꯥ ꯁꯈꯤꯅ, "ꯍꯩꯃꯥ, ꯏꯆꯥ ꯂꯥꯛꯂꯤꯕ꯭ꯔꯣ? ꯑꯁꯨꯛ ꯉꯟꯅ? ꯅꯪꯕꯨ ꯁꯤꯗ ꯑꯁꯨꯝ ꯂꯥꯛꯂꯤꯕ꯭ꯔꯣ?" "ꯏꯃꯥ, ꯂꯥꯛꯂꯤꯅꯤ꯫ ꯉꯟꯇꯥꯅ ꯅꯪꯕꯨ ꯆꯥꯛꯀ ꯆꯥꯔꯛꯂꯕ꯭ꯔꯣ?" "ꯀꯗꯥꯏꯗꯒꯤ ꯆꯥꯛ ꯆꯥꯔꯛꯄꯅꯣ ꯏꯃꯥ? ꯑꯩ ꯆꯥꯛ ꯂꯥꯝꯕꯅ ꯂꯣꯏꯔꯕꯅꯤ꯫ ꯏꯃꯥ, ꯑꯩꯈꯣꯏꯒꯤ ꯆꯥꯛ ꯆꯥꯈ꯭ꯔꯕ꯭ꯔꯣ?" "ꯃꯈꯣꯏꯕꯨꯗꯤ ꯆꯥꯈ꯭ꯔꯦ, ꯏꯃꯥꯕꯨꯗꯤ ꯆꯥꯗ꯭ꯔꯤ꯫ ꯏꯅꯝꯃꯍꯣꯏꯗꯤ?" "ꯂꯩꯔꯝꯒꯅꯤ꯫ ꯏꯃꯥ ꯆꯥꯛ ꯊꯣꯡꯒꯠꯍꯟꯒꯦ꯫" ꯃꯃꯧ ꯅꯨꯄꯤꯕꯨ ꯀꯧꯊꯣꯛꯏ꯫ "ꯍꯩ ꯂꯥꯡꯂꯦꯟ, ꯅꯪꯕꯨ ꯊꯣꯛꯂꯛꯎꯅꯦ ꯃꯄꯥꯜꯁꯤꯗ꯫" ꯂꯥꯡꯂꯦꯟ ꯃꯄꯥꯜꯗ ꯊꯣꯛꯂꯛꯏ꯫ ꯃꯆꯟꯅꯨꯄꯤ ꯂꯩꯔꯝꯕ ꯑꯗꯨꯗ, "ꯑꯦ, ꯊꯣꯏꯅꯣ, ꯅꯪ ꯂꯥꯛꯏꯔꯣ?" "ꯑꯧ, ꯏꯅꯝꯃ꯫ ꯅꯪꯕꯨ ꯆꯥꯛꯀ ꯆꯥꯔꯛꯂꯕ꯭ꯔꯣ?" "ꯆꯥꯔꯛꯇ꯭ꯔꯤꯗ꯫" ꯁꯈꯤꯅ, "ꯅꯆꯜ ꯅꯨꯄꯤꯁꯦ ꯆꯥꯛꯀ ꯑꯃꯠꯇ ꯆꯥꯔꯛꯇ꯭ꯔꯤ ꯍꯥꯏ꯫ ꯅꯪꯅ ꯑꯃꯨꯛꯇ ꯆꯥꯛ ꯊꯣꯡꯒꯠꯂꯨ, ꯏꯆꯥ ꯆꯥꯛ ꯂꯥꯝꯂꯦꯌꯦ꯫" "ꯍꯣꯏ, ꯏꯃꯥ꯫ ꯊꯣꯏꯖꯥ, ꯅꯪꯕꯨ ꯀꯔꯤ ꯏꯟꯁꯥꯡ ꯆꯥꯅꯤꯡꯒꯦ?" "ꯏꯅꯝꯃ, ꯑꯍꯥꯎꯕꯒ ꯆꯥꯗꯕ ꯀꯨꯏꯔꯦꯗ꯫ ꯑꯍꯥꯎꯕ ꯑꯃꯗꯤ ꯆꯥꯅꯤꯡꯉꯤ꯫" "ꯐꯔꯦ, ꯐꯔꯦ, ꯏꯅꯝꯃꯅ ꯊꯣꯛꯄ ꯍꯥꯎꯅ ꯊꯣꯡꯕꯤꯔꯒꯦ꯫ ꯅꯠꯇꯦ, ꯅꯪꯕꯨ ꯅꯐꯤ ꯅꯔꯣꯜꯒꯗꯣ ꯍꯣꯡꯗꯣꯛꯀꯦ ꯍꯥꯏꯕ꯭ꯔꯣ?" "ꯌꯥꯔꯅꯤꯗ ꯏꯅꯝꯃ, ꯏꯃꯥꯗꯒꯤ ꯍꯣꯡꯂꯒꯦ꯫" "ꯑꯣ, ꯐꯔꯦ, ꯐꯔꯦ꯫" ꯂꯥꯡꯂꯦꯟ ꯏꯃꯨꯡꯗ ꯆꯪꯈꯤ꯫ ꯃꯧ ꯑꯃꯅꯤ ꯍꯥꯏꯕꯗ ꯌꯥꯝꯅ ꯃꯇꯤꯛ ꯆꯥꯕꯤ ꯃꯍꯥꯛꯅꯤ꯫ ꯌꯨꯝ ꯑꯗꯨꯗ ꯂꯩꯔꯤꯕ ꯃꯤꯑꯣꯏ ꯈꯨꯗꯤꯡꯃꯛꯄꯨ ꯂꯨꯅ ꯆꯥꯟꯅ ꯇꯧꯏ꯫ ꯃꯈꯣꯏ ꯃꯌꯥꯝꯅ ꯌꯥꯅꯕ ꯃꯑꯣꯡꯗ ꯃꯍꯥꯛꯅ ꯆꯠꯂꯤ꯫ ꯊꯣꯏꯆꯥꯅ ꯃꯃꯥꯗ ꯋꯥ ꯃꯈꯥ ꯇꯥꯏ꯫ "ꯏꯃꯥ, ꯑꯩꯅꯦ ꯌꯨꯝ ꯑꯗꯨꯗ ꯂꯩꯕ ꯌꯥꯝ ꯍꯩꯅꯔꯣꯏꯗꯧꯔꯤ꯫" "ꯏꯆꯥꯕꯨ ꯀꯩꯗꯧꯒꯦꯅꯦ? ꯌꯨꯝꯗꯨꯗ ꯅꯈꯣꯏ ꯑꯍꯨꯝꯇꯅꯤ ꯂꯩꯔꯤꯕ꯫ ꯃꯥ ꯐꯪꯂꯦ ꯊꯕꯛ ꯁꯨꯕꯒꯤꯅꯦ ꯍꯥꯏꯗꯨꯅ ꯑꯥ ꯂꯪꯐꯩꯗ ꯂꯩꯈꯤ꯫ ꯏꯃꯥ, ꯅꯪꯅ ꯈꯪꯗ ꯇꯧꯔꯤꯅꯤ, ꯃꯗꯨꯒꯤ ꯍꯅꯨꯕꯤꯗꯣ ꯃꯕꯨꯛ ꯌꯥꯝꯅ ꯐꯠꯇꯦ꯫ ꯑꯩꯒꯤ ꯈꯣꯡꯊꯥꯡ ꯈꯨꯗꯤꯡꯗ ꯃꯥꯅ ꯌꯦꯡꯁꯤꯟꯗꯨꯅ ꯑꯗꯨꯝ ꯂꯩ꯫ ꯃꯥꯅꯕꯨ ꯏꯆꯥꯗ ꯀꯔꯤ ꯀꯔꯤ ꯇꯧꯔꯛꯂꯤꯕꯅꯣꯅꯦ? ꯑꯩꯅ ꯇꯨꯝꯂꯁꯨ ꯌꯦꯡꯁꯤꯜꯂꯤ, ꯈꯤꯇꯪꯒ ꯊꯦꯡ ꯐꯥꯎ ꯇꯨꯝꯂꯨꯔꯕ ꯀꯣꯏꯔꯥꯎ ꯂꯥꯔꯛꯂꯅꯤ꯫ ꯏꯔꯨꯖꯗꯅ ꯆꯥꯛꯈꯨꯝꯗ ꯆꯪꯂꯨꯔꯦꯗꯅ, ꯃꯥꯡꯉꯤ ꯁꯦꯡꯉꯤꯒ ꯑꯃꯨꯛ ꯇꯣꯏꯕ꯫ ꯏꯃꯥ, ꯑꯩꯅꯦ ꯌꯨꯝꯗꯨꯗ ꯂꯩꯐꯝ ꯈꯪꯕ ꯖꯥꯠ ꯅꯠꯇꯦꯗ꯫" "ꯍꯦꯔꯥ, ꯃꯥꯁꯨ ꯑꯗꯨꯗꯤ ꯍꯦꯟꯃꯟꯗ꯭ꯔꯥ? ꯏꯆꯥꯁꯤꯕꯨ ꯃꯥꯅ ꯀꯔꯤ ꯑꯣꯏꯅ ꯎꯔꯕ ꯖꯥꯠꯅꯣ?" "ꯍꯣꯏ ꯏꯃꯥ, ꯃꯥꯅ ꯍꯥꯏꯔꯤꯁꯦ ꯑꯇꯩ ꯀꯔꯤꯁꯨ ꯅꯠꯇꯦ꯫ ꯑꯩꯁꯦ ꯃꯧ ꯑꯃ ꯑꯣꯏꯕꯒꯤ ꯁꯥꯖꯠ ꯆꯠꯇꯦꯌꯦ꯫" "ꯍꯥꯏꯗꯤ ꯏꯕꯦꯝꯃ?" "ꯑꯌꯨꯛ ꯉꯟꯅ ꯍꯧꯗꯦ, ꯌꯨꯝꯒꯤ ꯋꯥꯏꯁꯤꯠ ꯋꯥꯏꯔꯝ ꯇꯧꯗꯦ, ꯆꯥꯛ ꯊꯣꯡꯗꯦ, ꯏꯃꯨꯡꯒꯤ ꯊꯕꯛ ꯇꯧꯗꯦ ꯑꯁꯤꯅꯤꯗꯅ꯫" "ꯍꯦ ꯍꯦ, ꯃꯥꯒꯨꯝꯕꯅꯁꯨ ꯏꯆꯥꯁꯦ ꯑꯩꯅ ꯌꯨꯝꯁꯤꯗ ꯂꯩꯔꯤꯉꯩꯗꯗꯤ ꯊꯕꯛ ꯃꯅꯥ ꯑꯃꯠꯇ ꯇꯧꯍꯟꯕ ꯖꯥꯠ ꯅꯠꯇꯦ꯫ ꯑꯗꯨꯒ ꯃꯥꯅ ꯑꯩꯒꯤ ꯏꯆꯥꯕꯨ ꯎꯀꯥꯏ ꯇꯛꯄꯒꯨꯝ ꯁꯤꯖꯤꯟꯅꯒꯦꯗꯤ ꯀꯅꯥꯅ ꯌꯥꯒꯅꯤ? ꯕꯦꯝꯃ, ꯅꯪ ꯀꯩꯁꯨ ꯈꯟꯒꯅꯨ꯫ ꯏꯃꯥ ꯅꯣꯡꯃ ꯅꯈꯣꯏꯗ ꯂꯥꯛꯀꯦ꯫ ꯃꯉꯣꯟꯗ ꯑꯩ ꯆꯞ ꯆꯥꯅ ꯋꯥ ꯍꯥꯏꯒꯦ꯫" ꯃꯁꯤꯗ ꯊꯣꯏꯆꯥꯅ ꯍꯥꯏꯐꯦꯠ ꯅꯣꯛꯐꯦꯠ ꯇꯧꯗꯨꯅ, "ꯑꯗꯨꯅꯦꯕ, ꯏꯃꯥꯇꯅꯤ꯫ ꯏꯆꯥ ꯅꯤꯉꯣꯜ ꯑꯃꯠꯇ ꯌꯥꯎꯋꯦ ꯍꯥꯏꯗꯨꯅ ꯏꯃꯥꯅ ꯑꯣꯟꯊꯣꯛꯅ ꯂꯨꯅ ꯆꯥꯟꯅ ꯇꯧꯖꯔꯛꯈ꯭ꯔ ꯄꯣꯠꯅꯤ꯫ ꯌꯨꯝꯗꯨꯗ ꯂꯩꯔꯒ ꯃꯤꯅꯥꯏꯗꯧꯅ ꯊꯕꯛ ꯁꯨ ꯍꯥꯏꯕꯗꯤ ꯀꯅꯥꯅ ꯌꯥꯒꯅꯤ? ꯏꯃꯥꯒꯤ ꯏꯕꯦꯝꯃ, ꯊꯕꯛꯀ ꯑꯃꯠꯇ ꯇꯧꯕ ꯌꯥꯔꯣꯏꯀꯣ꯫ ꯃꯥꯅ ꯀꯔꯤꯒꯨꯝꯕ ꯉꯥꯡꯂꯛꯂꯕꯁꯨ ꯍꯦꯛꯇ ꯆꯤꯟ ꯈꯨꯝꯃꯨ, ꯃꯥꯅ ꯉꯝꯍꯟꯒꯅꯨ꯫" "ꯑꯗꯨꯕꯨꯗꯤ ꯏꯃꯥ, ꯑꯩꯅ ꯆꯤꯟ ꯑꯗꯨꯝ ꯈꯨꯝꯕ꯫ ꯍꯧꯖꯤꯛ ꯐꯥꯎꯒꯤꯗꯤ ꯑꯩꯅ ꯉꯝꯅ ꯆꯠꯂꯤ꯫ ꯌꯨꯝꯒꯤ ꯊꯕꯛ ꯏꯪꯈꯥꯡ ꯄꯨꯝꯅꯃꯛ ꯃꯥꯅ ꯂꯣꯏꯅ ꯇꯧꯔꯤ꯫" "ꯑꯗꯨꯅꯤꯗꯅ, ꯋꯥꯔꯤ ꯁꯥꯔꯤꯉꯩ ꯏꯃꯨꯡꯒ ꯑꯃꯠꯇ ꯆꯪꯗ꯭ꯔꯦ꯫ ꯕꯦꯝꯃ, ꯏꯃꯨꯡ ꯆꯪꯁꯤꯜꯂꯣ, ꯅꯅꯝꯃꯅ ꯆꯥꯛ ꯂꯣꯏꯖꯔꯛꯂꯁꯅꯤ꯫" "ꯏꯃꯥ, ꯑꯩ ꯉꯁꯤꯗꯤ ꯁꯤꯗ ꯂꯩꯈ꯭ꯔꯗꯣꯏꯅꯤꯀꯣ?" "ꯍꯣꯏ, ꯍꯣꯏ, ꯍꯣꯏ, ꯂꯩꯌꯨ, ꯂꯩꯌꯨ꯫ ꯏꯆꯥꯅ ꯂꯩꯕꯕꯨ ꯀꯩꯗꯧꯏ ꯍꯥꯏꯕꯒꯦ?" ꯉꯥꯏꯍꯥꯛꯀꯤ ꯃꯇꯨꯡꯅꯤ꯫ ꯂꯥꯡꯂꯦꯟꯅ ꯆꯥꯛ ꯏꯟꯁꯥꯡ ꯊꯣꯡꯕ ꯂꯣꯏꯔꯗꯨꯅ, "ꯊꯣꯏꯖꯥ, ꯆꯥꯛ ꯂꯣꯏꯔꯦ꯫ ꯏꯃꯥꯁꯨ ꯆꯥꯗ꯭ꯔꯤꯕꯅꯦ꯫ ꯏꯃꯥꯒ ꯄꯨꯟꯅ ꯆꯥꯊꯣꯛꯃꯤꯟꯅꯔꯔꯣ꯫" "ꯍꯣꯏ, ꯏꯅꯝꯃ꯫" "ꯕꯦꯝꯃ, ꯂꯥꯎꯍꯦ, ꯆꯥꯛ ꯆꯥꯔꯨꯔꯁꯤ꯫" ꯃꯈꯣꯏ ꯑꯍꯨꯝ ꯆꯥꯛꯈꯨꯝꯗ ꯄꯨꯜꯂꯞ ꯆꯪꯉꯤ꯫ ꯂꯥꯡꯂꯦꯟꯅ, "ꯁꯤꯗ ꯂꯩꯔꯦ, ꯆꯥꯛ ꯁꯔꯨꯛ꯫ ꯁꯦ, ꯆꯥꯔꯣ꯫ ꯏꯃꯥ, ꯏꯃꯥꯒꯤꯅ ꯁꯤꯗ ꯂꯩꯔꯦ꯫" "ꯕꯦꯝꯃ, ꯁꯤꯅ ꯉꯔꯥꯡꯒꯤ ꯉꯥ ꯊꯣꯡꯕꯅꯤ꯫ ꯁꯤ ꯆꯥꯎꯁꯦ꯫" "ꯑꯌꯥ, ꯉꯥ ꯊꯣꯡꯕꯅꯦ꯫ ꯏꯃꯥ, ꯅꯆꯥ ꯑꯩꯗꯤ ꯉꯥ ꯊꯣꯡꯕꯒ ꯆꯥꯗꯕ ꯀꯨꯏꯔꯦꯗ꯫" "ꯍꯣꯔꯦꯟ ꯅꯨꯃꯤꯗꯥꯡ ꯐꯖꯅ ꯊꯣꯡꯍꯜꯂꯒ ꯂꯣꯏꯔꯦ꯫ ꯍꯣꯔꯦꯟ ꯅꯨꯃꯤꯗꯥꯡ ꯄꯦꯟꯈꯩ ꯍꯦꯛ ꯆꯥꯔꯣ꯫" ꯂꯥꯡꯂꯦꯟꯅ, "ꯏꯃꯥ, ꯊꯣꯏꯖꯥꯁꯦ ꯍꯣꯔꯦꯟ ꯅꯨꯃꯤꯗꯥꯡ ꯁꯤꯗ ꯂꯩꯅꯤ ꯍꯥꯏꯔꯤꯔꯣ?" "ꯉꯁꯤꯁꯤꯃꯗꯤ ꯂꯩꯔꯒꯦ ꯍꯥꯏꯔꯤ꯫" "ꯑꯗꯨꯗꯤ ꯍꯣꯔꯦꯟ ꯏꯅꯝꯃꯅ ꯍꯥꯎꯅ ꯑꯃꯨꯛ ꯊꯣꯡꯕꯤꯔꯒ ꯂꯣꯏꯔꯦꯗꯅ꯫ ꯆꯥꯔꯣ, ꯆꯥꯔꯣ꯫" ꯑꯁꯨꯝ ꯇꯧꯅ ꯃꯈꯣꯏ ꯆꯥꯛ ꯆꯥꯔꯤ꯫ ꯁꯈꯤꯗꯤ ꯆꯥꯛ ꯆꯥꯕ ꯂꯣꯏꯔꯗꯨꯅ, "ꯏꯃꯥꯗꯤ ꯆꯥꯛ ꯆꯥꯕ ꯂꯣꯏꯔꯦ꯫ ꯍꯧꯒꯠꯂꯝꯂꯒꯦꯀꯣ꯫" "ꯍꯣꯏ, ꯏꯃꯥ꯫" ꯁꯈꯤ ꯍꯧꯒꯠꯇꯨꯅ ꯊꯣꯛꯈꯤ꯫ ꯊꯣꯏꯖꯥ ꯆꯥꯛ ꯆꯥꯔꯤ꯫ ꯂꯥꯡꯂꯦꯟ ꯍꯥꯏ, "ꯅꯠꯇꯦ, ꯅꯪꯕꯨ ꯌꯨꯝꯗ ꯈꯠꯅ ꯆꯩꯅꯔꯛꯄ꯭ꯔꯣ?" "ꯈꯠꯅꯔꯛꯇꯦꯗ, ꯏꯅꯝꯃ꯫" "ꯑꯗꯨꯒ ꯅꯪꯅ ꯆꯥꯛ ꯆꯥꯗꯅꯒ ꯂꯥꯛꯄ ꯑꯁꯤꯗ?" "ꯍꯣ, ꯑꯗꯨꯕꯨꯔꯣ, ꯆꯥꯛ ꯆꯥꯒꯦ ꯍꯥꯏꯅ ꯐꯝꯊꯔꯨꯕꯅꯦ꯫ ꯏꯟꯁꯥꯡ ꯃꯍꯤꯗꯣ ꯇꯣꯡꯂꯥꯡ ꯂꯥꯡꯕ ꯑꯃ ꯄꯨꯊꯣꯔꯛꯑꯦ꯫ ꯉꯥꯒ ꯑꯃꯠꯇꯁꯨ ꯊꯥꯛꯇꯕ꯫ ꯁꯥꯎꯅꯤꯡꯗꯨꯅ ꯐꯨꯛ ꯍꯦꯛ ꯍꯧꯒꯠꯂꯒ ꯂꯥꯛꯄꯅꯦ꯫" "ꯃꯥꯗꯤ ꯌꯨꯝꯗ ꯂꯩꯇ꯭ꯔꯣ?" "ꯂꯩꯇꯦꯗ, ꯂꯪꯐꯩꯗ ꯂꯩꯈꯤ꯫" "ꯑꯗꯣ ꯊꯣꯏꯖꯥ, ꯁꯥꯒꯩ ꯑꯣꯟꯈ꯭ꯔꯕꯤ ꯅꯤꯉꯣꯜ ꯑꯃꯅ ꯃꯄꯥꯝꯗ ꯂꯥꯛꯇꯨꯅ ꯇꯣꯏꯅ ꯑꯍꯤꯡ ꯌꯥꯔꯦꯛꯄꯁꯦ ꯐꯠꯇꯤ ꯐꯠꯇꯦꯀꯣ꯫" "ꯀꯩꯅꯣ ꯏꯅꯝꯃ, ꯑꯩ ꯆꯠꯈ꯭ꯔꯣ ꯍꯥꯏꯔꯣ?" "ꯅꯪ ꯆꯠꯈ꯭ꯔꯣ ꯍꯥꯏꯕ ꯅꯠꯇꯦꯗ꯫ ꯏꯅꯝꯃꯅ ꯁꯨꯝ, ꯆꯥꯔꯣ, ꯆꯥꯔꯣ꯫ ꯍꯣꯔꯦꯟ ꯅꯪꯒꯤ ꯇꯥꯆꯧꯗ ꯉꯥ ꯂꯩꯍꯜꯂꯨꯒꯦ꯫ ꯍꯣꯔꯦꯟ ꯑꯃꯨꯛ ꯅꯕꯨꯛ ꯊꯟꯅ ꯆꯥꯔꯣ꯫" ꯑꯁꯨꯝ ꯇꯧꯅ ꯃꯝꯁꯤꯟꯈ꯭ꯔꯦ꯫ ꯂꯩꯃꯍꯜ ꯌꯨꯝꯒꯤ ꯊꯕꯛ ꯇꯧꯕ ꯌꯥꯕ ꯇꯧꯔꯤ꯫ ꯃꯃꯧ ꯅꯨꯄꯤꯅ ꯍꯜꯂꯛꯄ ꯃꯍꯥꯛ ꯉꯥꯏꯔꯤ꯫ "ꯃꯝꯁꯤꯟꯈ꯭ꯔꯦꯅꯦ ꯇꯧꯔꯤꯁꯦ꯫ ꯍꯧꯖꯤꯛ ꯐꯥꯎꯕ ꯌꯨꯝꯗ ꯍꯜꯂꯛꯇꯕ ꯑꯁꯤꯕꯨ ꯀꯔꯤꯅꯣ? ꯃꯥꯕꯨ ꯃꯄꯥꯝꯗꯒ ꯂꯦꯛꯇꯨꯅꯒ ꯂꯩꯈ꯭ꯔꯕ ꯖꯥꯠꯂꯥ? ꯑꯗꯨꯕꯨꯗꯤ ꯁꯣꯏꯗꯅ ꯂꯦꯛꯂꯝꯂꯒꯅꯤ꯫ ꯀꯌꯥꯗꯤ ꯌꯥꯝꯂꯦ ꯃꯥꯅ ꯁꯨꯃꯥꯏꯅ ꯁꯥꯎꯁꯤꯟꯅꯔꯒ ꯃꯄꯥꯝꯗ ꯆꯠ ꯆꯠꯇꯨꯅ ꯂꯩꯈ꯭ꯔꯤꯕꯁꯦ꯫ ꯑꯣꯟꯊꯣꯛꯅ ꯋꯥꯈꯜ ꯌꯥꯎꯗꯦꯗꯀꯣ ꯃꯍꯥꯛꯁꯦ꯫" ꯂꯩꯃꯍꯜ ꯏꯃꯨꯡꯗ ꯆꯪꯂꯤ꯫ ꯃꯃꯧ ꯅꯨꯄꯤꯗꯨ ꯁꯣꯏꯗꯅ ꯃꯄꯥꯝꯗ ꯂꯩꯔꯝꯂꯒꯅꯤ ꯍꯥꯏꯕ ꯃꯍꯥꯛ ꯈꯪꯂꯤ꯫ ꯆꯥꯛꯀ ꯆꯥꯗꯅ ꯃꯍꯥꯛ ꯋꯥꯈꯜ ꯃꯨꯟꯅ ꯈꯟꯗꯨꯅ ꯇꯨꯝꯊꯩ꯫ "ꯑꯁꯨꯝꯅ ꯁꯨꯝ ꯀꯌꯥꯝ ꯀꯨꯏꯅ ꯂꯩꯈꯤꯒꯅꯤ? ꯑꯩꯅꯗꯤ ꯃꯔꯝ ꯃꯣꯛꯄ, ꯊꯛꯁꯤ ꯈꯥꯁꯤ ꯈꯪꯕ ꯏꯃꯧ ꯅꯨꯄꯤ ꯑꯃꯕꯨ ꯄꯥꯝꯖꯔꯨꯕꯅꯤ꯫ ꯑꯗꯨꯕꯨ ꯃꯥꯗꯤ ꯄꯨꯝꯅꯃꯛ ꯑꯩꯒꯤ ꯑꯄꯥꯝꯕꯒꯤ ꯇꯥꯏꯑꯣꯟꯅꯕ꯫ ꯀꯌꯥꯝ ꯀꯨꯏꯅ ꯃꯥꯒꯤ ꯑꯁꯤꯒꯨꯝꯕ ꯃꯇꯧ ꯑꯁꯤꯕꯨ ꯑꯩꯅ ꯌꯦꯡꯗꯨꯅ ꯂꯩꯈꯤꯒꯅꯤ? ꯑꯩ ꯇꯨꯃꯤꯟꯅ ꯂꯩꯊꯣꯛꯄꯗꯤ ꯆꯨꯝꯂꯣꯏ꯫ ꯃꯥ ꯑꯩꯒꯤ ꯏꯃꯧꯅꯤ꯫ ꯏꯈꯨꯠ ꯆꯥꯅ ꯑꯩꯅ ꯋꯥꯔꯛꯄ ꯇꯥꯏ꯫" ꯃꯊꯪꯒꯤ ꯑꯌꯨꯛꯅꯤ꯫ ꯂꯩꯀꯥꯏꯒꯤ ꯃꯆꯦ ꯇꯣꯝꯕꯤ ꯂꯥꯛꯇꯨꯅ ꯃꯈꯣꯏꯗ ꯐꯝꯂꯤ꯫ ꯂꯩꯃꯍꯜꯒ ꯋꯥꯔꯤ ꯁꯥꯟꯅꯔꯤ꯫ ꯂꯩꯃꯅ, "ꯂꯩꯇꯦ꯫ ꯃꯄꯥꯝꯗ ꯉꯔꯥꯡ ꯆꯠꯈꯤꯕꯅꯤ꯫ ꯍꯜꯂꯛꯇꯦ꯫" "ꯀꯩꯅꯣ ꯍꯥꯏꯁꯤꯕꯣ? ꯃꯥꯅ ꯃꯄꯥꯝꯗ ꯆꯠꯇꯨꯅ ꯂꯩꯕꯁꯤꯕꯨ ꯍꯦꯟꯃꯟꯗ꯭ꯔꯣ? ꯅꯨꯃꯤꯠ ꯈꯨꯗꯤꯡꯒꯤ ꯆꯠꯂꯦ ꯍꯥꯏꯕꯕꯨ ꯌꯥꯔꯦꯅꯦ꯫" "ꯏꯆꯦ, ꯑꯩ ꯀꯔꯤ ꯇꯧꯒꯗꯕꯅꯣ ꯈꯪꯗꯦ꯫ ꯈꯖꯤꯛ ꯍꯦꯛ ꯉꯥꯡꯂꯨꯏ, ꯃꯥꯅ ꯂꯥꯟꯅ ꯑꯗꯨꯝ ꯈꯜꯂꯤ꯫ ꯃꯆꯤꯜ ꯍꯦꯛꯇ ꯈꯨꯝꯃꯤ꯫ ꯈꯠꯅꯔꯒ ꯐꯖꯗꯦ ꯍꯥꯏꯗꯨꯅ ꯑꯩꯅ ꯑꯁꯨꯝ ꯇꯨꯃꯤꯟꯅ ꯂꯩꯊꯣꯛꯇꯨꯅ ꯂꯩꯔꯦ꯫" "ꯂꯩꯃꯍꯜ, ꯑꯩꯕꯨ ꯍꯥꯏꯖꯧ ꯍꯥꯏꯔꯕꯗꯤ ꯅꯪ ꯑꯗꯨꯃꯥꯏꯅ ꯇꯨꯃꯤꯟꯅ ꯑꯗꯨꯝ ꯂꯩꯊꯣꯛꯄꯗꯤ ꯈꯛ ꯆꯨꯝꯂꯣꯏꯀꯣ꯫ ꯅꯪꯅ ꯇꯨꯃꯤꯟꯅ ꯑꯗꯨꯝ ꯂꯩꯊꯣꯛꯂꯕꯅꯤꯅ ꯅꯃꯧ ꯅꯨꯄꯤ ꯑꯁꯤꯅ ꯌꯥꯔꯅꯤ ꯍꯥꯏꯅ ꯈꯪꯗꯨꯅ ꯃꯥꯅ ꯑꯅꯤꯡꯕ ꯂꯣꯏꯅ ꯇꯧꯗꯨꯅ ꯂꯩꯔꯤ꯫ ꯑꯗꯨꯒ ꯅꯪꯅ ꯃꯤꯅꯥꯏ ꯑꯃꯗꯧꯅ꯫ ꯀꯔꯤꯅꯣ ꯑꯩꯅ ꯇꯧꯒꯗꯧꯔꯤꯕ ꯑꯁꯤꯕꯨ? ꯍꯩ, ꯅꯪ ꯃꯃꯥꯅꯤ꯫ ꯃꯆꯥ ꯃꯃꯧꯅ ꯋꯥꯈꯜ ꯇꯥꯔꯛꯇ꯭ꯔꯕꯗꯤ ꯃꯃꯥ ꯅꯪꯅ ꯋꯥꯔꯛꯄ ꯆꯨꯝꯗ꯭ꯔꯣ? ꯃꯥꯅ ꯇꯧꯔꯤꯕꯁꯦ ꯅꯪꯅ ꯌꯥꯗꯦ ꯍꯥꯏꯕ ꯑꯃ ꯈꯪꯍꯟꯒꯅꯤ꯫ ꯃꯗꯨ ꯅꯠꯇ꯭ꯔꯤꯕ ꯃꯈꯩꯗꯤ ꯃꯥꯅ ꯅꯪꯕꯨ ꯎꯁꯤꯠꯂꯣꯏ꯫" "ꯏꯆꯦ, ꯑꯩꯕꯨ ꯍꯧꯖꯤꯛꯄꯨ?" "ꯍꯩ, ꯀꯔꯤꯒꯤ ꯅꯪꯅ ꯍꯧꯖꯤꯛꯄꯨ ꯋꯥꯏ ꯁꯤꯠꯀꯅꯤ, ꯋꯥꯏ ꯇꯩꯒꯅꯤ? ꯅꯪꯅ ꯍꯧꯖꯤꯛ ꯐꯥꯎꯕ ꯆꯥꯛ ꯊꯣꯡꯗꯨꯅ ꯂꯩꯕꯒꯤ ꯀꯔꯤ ꯃꯊꯧ ꯇꯥꯕꯒꯦ? ꯇꯧꯔꯨꯅꯨ, ꯄꯨꯝꯅꯃꯛ ꯑꯃꯠꯇ ꯇꯧꯔꯨꯅꯨ꯫ ꯃꯗꯨ ꯄꯨꯝꯅꯃꯛ ꯅꯃꯧ ꯅꯨꯄꯤꯗ ꯂꯣꯏꯅ ꯇꯧꯍꯟꯒꯗꯕꯅꯤ꯫ ꯃꯥꯅꯕꯨ ꯇꯧꯕꯤꯌꯨ ꯌꯥꯒꯗ꯭ꯔꯅꯦ? ꯃꯥꯅ ꯌꯥꯗꯦ ꯍꯥꯏꯅ ꯍꯥꯏꯔꯒ ꯍꯦꯛꯇ ꯌꯥꯔꯗ꯭ꯔꯣ? ꯌꯥꯗ꯭ꯔꯕꯁꯨ ꯅꯝꯗꯅ ꯇꯧꯍꯟꯕ ꯇꯥꯏ꯫ ꯑꯉꯥꯡ ꯃꯥꯅ ꯑꯗꯨꯝꯅ ꯇꯧꯕ ꯃꯇꯤꯛꯂꯥ? ꯃꯌꯨꯝ ꯑꯗꯨꯗꯗꯤ ꯀꯔꯤꯁꯨ ꯇꯥꯛꯄꯤ ꯇꯝꯕꯤꯔꯛꯇ꯭ꯔꯕꯅꯤꯅ ꯀꯔꯤꯝꯇ ꯍꯩꯇ꯭ꯔꯦꯅꯦ꯫ ꯑꯗꯨꯗꯤ ꯐꯔꯦ ꯏꯆꯦ꯫ ꯃꯥ ꯉꯔꯥꯡ ꯃꯄꯥꯝꯗ ꯆꯠꯈꯤꯕꯗꯣ ꯉꯁꯤꯗꯤ ꯁꯣꯏꯗꯅ ꯍꯜꯂꯛꯄ ꯌꯥꯔꯦ꯫ ꯃꯍꯥꯛ ꯍꯦꯛ ꯍꯜꯂꯛꯄꯒ ꯑꯩ ꯊꯕꯛ ꯇꯧꯕ ꯍꯧꯔꯒꯦ꯫ ꯑꯗꯨꯅꯤ, ꯍꯧꯒꯗꯕꯅꯤ꯫ ꯌꯥꯗꯦ ꯍꯥꯏꯕ ꯑꯃ ꯈꯪꯍꯟꯒꯗꯕꯅꯤ꯫ ꯑꯩꯅ ꯁꯣꯜꯂꯤ ꯁꯣꯜꯂꯤ ꯄꯨꯝꯅꯃꯛ ꯍꯣꯠꯅꯗꯨꯅ ꯇꯧꯗꯨꯅ ꯂꯥꯛꯄꯅꯤ꯫ ꯉꯔꯥꯡꯒꯤ ꯉꯈꯥ ꯃꯥꯅꯁꯨ꯫ ꯌꯦꯡꯉꯣꯕ ꯃꯥ꯫ ꯑꯁꯨꯝꯅ ꯋꯥꯔꯤ ꯁꯥꯟꯅꯗꯨꯅ ꯂꯩꯃꯍꯜꯅ ꯃꯥꯒꯤ ꯃꯃꯧ ꯅꯨꯄꯤꯅ ꯐꯠꯇ꯭ꯔꯤꯕ ꯄꯨꯛꯆꯦꯜ ꯑꯗꯨꯕꯨ ꯁꯦꯝꯗꯣꯛꯄ ꯉꯝꯅꯕ ꯍꯣꯠꯅꯔꯒꯦ ꯍꯥꯏꯅ ꯆꯞ ꯌꯨꯡꯅ ꯈꯟꯈ꯭ꯔꯦ꯫ ꯂꯥꯡꯂꯦꯜꯅ ꯃꯆꯜ ꯅꯨꯄꯤꯗ ꯍꯥꯏ, "ꯊꯣꯏꯆꯥ, ꯅꯪꯁꯦ ꯍꯧꯖꯤꯛꯇꯤ ꯁꯥꯒꯩ ꯑꯃꯒꯤ ꯃꯧꯅꯤ꯫ ꯌꯨꯝ ꯑꯃꯒꯤ ꯃꯧ ꯍꯥꯏꯕꯗꯨ ꯑꯣꯏꯔꯕꯅꯤ꯫ ꯌꯨꯝꯒꯤ ꯊꯕꯛ ꯏꯪꯈꯥꯡꯁꯨ ꯈꯔ ꯈꯔ ꯇꯧꯁꯤꯜꯂꯨꯀꯣ꯫" "ꯏꯅꯝꯃ, ꯃꯗꯨ ꯃꯗꯥꯏ ꯂꯩꯇꯦ꯫ ꯏꯃꯥꯅ ꯂꯣꯏꯅ ꯇꯧꯕꯅꯤ꯫ ꯃꯥ ꯑꯗꯨꯝ ꯇꯧꯖꯁꯅꯤ꯫" "ꯅꯪꯁꯨ ꯈꯔ ꯃꯇꯦꯡ ꯄꯥꯡꯁꯤꯜꯂꯨꯗꯅ꯫" "ꯉꯝꯂꯣꯏꯗ ꯃꯗꯨꯗꯤ ꯏꯅꯝꯃ ꯑꯩ꯫" "ꯏꯅꯝꯃꯅ ꯍꯥꯏꯔꯤꯁꯦ ꯅꯪꯒꯤ ꯐꯅꯕꯅꯤꯅꯦ꯫ ꯅꯅꯦꯝ ꯅꯀꯨꯒꯤ ꯁꯦꯕꯥ ꯐꯖꯅ ꯇꯧꯕ, ꯌꯨꯝꯒꯤ ꯊꯕꯛ ꯏꯪꯈꯥꯡ ꯐꯖꯅ ꯇꯧꯕ ꯃꯧꯗꯤ ꯍꯌꯦꯡ ꯃꯥꯅ ꯄꯣꯛꯂꯛꯀꯗꯕ ꯃꯆꯥꯗꯣ ꯑꯐꯕ ꯑꯣꯏ ꯍꯥꯏꯔꯤꯅꯤ꯫" "ꯃꯗꯨ ꯑꯣꯏꯔꯁꯨ ꯏꯅꯝꯃ, ꯑꯩ ꯇꯜꯂꯤꯗ꯫ ꯃꯗꯨꯒꯤ ꯍꯅꯨꯕꯤꯗꯣ ꯑꯩꯒ ꯃꯥꯏ ꯁꯨꯛꯆꯥꯟ ꯆꯥꯟꯅꯗꯦ꯫ ꯃꯥꯅ ꯇꯧꯒꯗꯣꯏꯁꯦ ꯑꯩꯒꯤ ꯈꯣꯡꯊꯥꯡ ꯈꯨꯗꯤꯡ ꯌꯦꯡꯁꯤꯟꯕ ꯑꯁꯤꯅꯤ꯫" "ꯍꯩ, ꯅꯪꯕꯨ ꯐꯍꯟꯅꯤꯡꯗꯨꯅ ꯇꯧꯔꯤꯕꯅꯤꯅꯦ꯫" "ꯐꯍꯟꯅꯤꯡꯕꯒꯤ ꯅꯠꯇꯦꯗ ꯃꯥꯒꯤꯗꯨꯗꯤ꯫ ꯑꯩ ꯎꯕ ꯌꯥꯗꯦ, ꯉꯥꯡꯒꯗꯣꯏ ꯑꯁꯤꯅꯕꯨ ꯑꯃꯨꯛꯇꯣꯏꯕ꯫ ꯑꯩꯅꯦ ꯌꯨꯝꯗꯒ ꯂꯩꯅꯤꯡꯕ ꯖꯥꯠ ꯅꯠꯇꯦ꯫" "ꯅꯪꯕꯨ ꯐꯍꯟꯅꯤꯡꯕꯒꯤꯅꯤ ꯅꯪꯉꯣꯟꯗ ꯉꯥꯡꯂꯤꯕꯗꯣ꯫" "ꯈꯪꯖꯗ꯭ꯔꯦꯗ ꯏꯅꯝꯃ ꯑꯩ꯫" "ꯍꯣꯏꯁꯦ, ꯍꯣꯏꯁꯦ, ꯐꯔꯦꯁꯦ꯫ ꯅꯪ ꯆꯠꯂꯅꯤ ꯍꯥꯏꯗꯥꯏ? ꯆꯠꯅꯕ ꯇꯧꯔꯣ꯫" ꯏꯃꯨꯡꯗ ꯁꯈꯤ ꯆꯪꯂꯛꯏ꯫ "ꯏꯃꯥꯒꯤ ꯏꯕꯦꯝꯃ, ꯅꯪꯕꯨ ꯂꯣꯏꯁꯤꯜꯂꯕ꯭ꯔꯣ?" "ꯂꯣꯏꯁꯤꯜꯂꯦ ꯏꯃꯥ꯫" ꯃꯈꯨꯠꯇ ꯄꯥꯏꯔꯤꯕ ꯁꯦꯜꯗꯨ ꯄꯤꯗꯨꯅ, "ꯁꯦ ꯁꯦ, ꯁꯤꯅ ꯀꯩꯅꯣ ꯀꯩꯅꯣ ꯂꯩꯔꯒ ꯆꯥꯎ꯫" "ꯌꯥꯔꯅꯤꯗ ꯏꯃꯥ꯫" "ꯂꯧꯁꯤꯜꯂꯣꯅꯦ ꯅꯪꯕꯣ꯫" ꯁꯦꯜꯗꯨ ꯂꯧꯁꯤꯜꯂꯤ꯫ ꯁꯈꯤꯅ ꯃꯈꯥ ꯇꯥꯏ, "ꯂꯩꯕ ꯍꯦꯛ ꯅꯨꯡꯉꯥꯏꯇ꯭ꯔꯒꯅ ꯑꯃꯨꯛ ꯂꯥꯛꯑꯣ꯫ ꯀꯔꯤꯒꯨꯝꯕ ꯃꯥꯅ ꯏꯆꯥꯗ ꯃꯈꯥ ꯇꯥꯅ ꯌꯦꯡꯁꯤꯟꯗꯨꯅ ꯂꯩꯔꯕ? ꯏꯃꯥꯕꯨ ꯀꯧꯔꯛꯎ, ꯏꯃꯥ ꯂꯥꯛꯀꯦ꯫ ꯃꯥꯅ ꯏꯆꯥꯗ ꯄꯉꯥꯡ ꯉꯥꯡꯕ ꯌꯥꯕ꯭ꯔꯗꯣ?" "ꯍꯣꯏ, ꯏꯃꯥ꯫ ꯅꯪ ꯆꯠꯄ ꯊꯦꯡꯈꯤꯅꯤꯁꯦ, ꯍꯧꯒꯠꯂꯣ꯫" ꯂꯥꯡꯂꯦꯟꯅ, "ꯍꯧꯒꯠꯂꯣ, ꯍꯧꯒꯠꯂꯣ꯫" ꯊꯣꯏꯆꯥ ꯍꯧꯒꯠꯇꯨꯅ ꯃꯈꯣꯏ ꯑꯍꯨꯝ ꯃꯄꯥꯜꯗ ꯊꯣꯛꯂꯛꯏ꯫ "ꯑꯗꯨꯗꯤ ꯏꯃꯥ, ꯑꯩ ꯑꯃꯨꯛ ꯆꯠꯂꯨꯈꯤꯒꯦ꯫" "ꯐꯖ ꯐꯖꯅ ꯆꯠꯂꯨꯀꯣ꯫" "ꯏꯅꯝꯃ, ꯑꯩ ꯆꯠꯂꯦ꯫" ꯑꯁꯤ ꯍꯥꯏꯗꯨꯅ ꯊꯣꯏꯆꯥ ꯆꯠꯈ꯭ꯔꯦ꯫ ꯂꯥꯡꯂꯦꯟꯅ ꯃꯃꯥꯗ ꯌꯦꯡꯗꯨꯅ ꯍꯥꯏ, "ꯏꯃꯥ, ꯑꯩꯈꯣꯏ ꯏꯕꯦꯝꯃꯒꯤ ꯃꯇꯧꯁꯦ ꯅꯃꯧ ꯑꯩꯗꯤ ꯀꯌꯥ ꯌꯥꯖꯅꯤꯡꯗꯦ꯫" "ꯏꯆꯥꯕꯨ ꯀꯩꯗꯧꯔꯒꯦꯅꯦ?" "ꯌꯨꯝꯒꯤ ꯃꯧ ꯑꯃ ꯑꯣꯏꯔꯕꯗꯤ ꯃꯧ ꯑꯃꯒꯤ ꯁꯥꯖꯠ ꯆꯠꯍꯟꯅꯤꯡꯏ꯫ ꯃꯥꯅ ꯌꯨꯝꯁꯤꯗ ꯂꯥꯛꯄꯗ ꯑꯩꯁꯨ ꯍꯔꯥꯎꯏ꯫ ꯑꯗꯨꯕꯨ ꯃꯥꯗꯤ ꯅꯨꯃꯤꯠ ꯊꯕꯥꯟ ꯑꯃꯠꯇ ꯌꯦꯡꯗ ꯂꯥꯛꯅꯤꯡꯉꯦ ꯍꯥꯏꯗꯨꯅ ꯃꯈꯣꯡ ꯊꯥꯡꯗꯨꯅ ꯍꯦꯛꯇ ꯂꯥꯛꯏ꯫ ꯂꯩꯅꯤꯡꯕ ꯃꯇꯝꯗ ꯌꯨꯝꯁꯤꯗ ꯂꯩꯊꯣꯛꯏ꯫ ꯃꯁꯤꯗ ꯑꯐꯕ ꯅꯠꯂꯣꯏ ꯍꯥꯏꯅ ꯅꯃꯧꯅ ꯈꯟꯖꯩ꯫" "ꯏꯆꯥꯅ ꯌꯨꯝꯁꯤꯗ ꯂꯥꯛꯄꯕꯨ ꯀꯔꯤꯒꯤ ꯅꯨꯃꯤꯠ ꯊꯕꯥꯟ ꯐꯕ ꯐꯠꯇꯕꯅꯣ? ꯃꯗꯨ ꯀꯔꯤꯁꯨ ꯊꯣꯏꯗꯣꯛꯇꯦ꯫ ꯂꯥꯛꯅꯤꯡꯕ ꯃꯇꯝꯗ ꯂꯥꯛꯆꯁꯅꯤ꯫ ꯍꯌꯦꯡ ꯐꯠꯇ ꯅꯨꯡꯗ ꯊꯣꯛꯂꯛꯂꯕꯗꯤ ꯀꯝꯗꯧꯒꯅꯤ? ꯇꯠꯅꯕ ꯅꯨꯃꯤꯠꯇ ꯅꯤꯡꯉꯣꯜꯅ ꯃꯄꯥꯝꯗ ꯆꯪꯕ ꯌꯥꯗꯕ ꯅꯨꯃꯤꯠꯇꯁꯨ ꯊꯣꯏꯆꯥꯗꯤ ꯍꯦꯛꯇ ꯆꯪꯂꯛꯂꯤꯕꯗꯣ꯫ ꯑꯍꯜꯁꯤꯡꯅ ꯐꯠꯇꯦ ꯍꯥꯏꯅ ꯍꯥꯏꯅꯔꯝꯂꯤꯕ ꯑꯁꯤꯒꯤ ꯃꯔꯝ ꯂꯩꯔꯤꯕꯅꯤ꯫" "ꯍꯣ, ꯂꯩꯖꯁꯅꯤꯌꯦ꯫ ꯃꯗꯨ ꯊꯥꯏꯅꯒꯤ ꯋꯥꯅꯤ꯫ ꯍꯧꯖꯤꯛ ꯆꯠꯅꯕ ꯌꯥꯕ ꯄꯣꯠ ꯅꯠꯇꯦ꯫ ꯅꯪ ꯅꯊꯧ ꯇꯧꯀꯣ꯫" ꯑꯁꯤ ꯍꯥꯏꯗꯨꯅ ꯏꯃꯨꯡꯗ ꯁꯠ ꯆꯪꯈꯤ꯫ ꯂꯥꯡꯂꯦꯟꯅ ꯍꯥꯏꯖꯍꯧꯏ, "ꯃꯃꯥ ꯃꯆꯥ ꯃꯈꯣꯏ ꯑꯅꯤ ꯆꯞ ꯍꯦꯛ ꯃꯥꯟꯅꯩꯗ꯫ ꯃꯈꯣꯏꯒꯤ ꯋꯥꯈꯜ ꯑꯁꯤꯕꯨ ꯀꯔꯤꯅꯣ ꯍꯥꯏꯕꯅꯤ? ꯑꯣꯟꯊꯣꯛꯅꯁꯨ ꯋꯥꯈꯜ ꯌꯥꯎꯗꯦꯗꯀꯣ꯫" ꯊꯣꯏꯆꯥ ꯑꯁꯨꯝ ꯂꯥꯛꯄꯅ ꯍꯧꯖꯤꯛꯇꯤ ꯃꯌꯨꯝ ꯌꯧꯔꯤ꯫ ꯏꯃꯨꯡꯗ ꯆꯪꯗꯨꯅ ꯃꯐꯤ ꯃꯔꯣꯜ ꯍꯣꯡꯗꯣꯛꯏ꯫ ꯑꯗꯨꯒ ꯐꯃꯨꯡꯗ ꯍꯤꯞꯊꯈ꯭ꯔꯦ꯫ "ꯋꯥꯔꯦꯗ, ꯉꯥꯏꯍꯥꯛ ꯑꯃꯨꯛ ꯇꯨꯝꯊꯣꯛꯄ ꯍꯥꯏꯗꯨꯅꯤ꯫" ꯐꯃꯨꯡꯗ ꯇꯨꯝꯂꯤꯕ ꯂꯩꯃꯍꯜꯅ ꯍꯥꯏꯖꯩ, "ꯍꯟꯗꯤ ꯍꯜꯂꯛꯂꯕ ꯑꯣꯏꯔꯦꯀꯣ꯫" ꯊꯣꯏꯆꯥ ꯇꯨꯝꯊꯈ꯭ꯔꯦ꯫ ꯂꯩꯃꯍꯜꯁꯨ ꯐꯃꯨꯡꯗꯒꯤ ꯃꯆꯤ ꯑꯃꯠꯇ ꯂꯦꯡꯗꯅ ꯂꯩꯔꯤ꯫ "ꯈꯪꯒꯅꯤꯕ ꯅꯪ꯫ ꯑꯉꯥꯡ ꯅꯪꯅ ꯉꯝꯕꯅ ꯀꯗꯥꯏ ꯐꯥꯎ, ꯑꯍꯜ ꯑꯩꯅ ꯉꯝꯕꯅ ꯀꯗꯥꯏ ꯐꯥꯎ ꯍꯥꯏꯕꯗꯣ ꯌꯦꯡꯕ ꯇꯥꯔꯦꯗꯅ꯫ ꯑꯩꯁꯨ ꯐꯃꯨꯡꯗꯒꯤ ꯃꯆꯤ ꯑꯃꯠꯇ ꯂꯦꯡꯂꯣꯏ꯫ ꯅꯪꯒꯤ ꯇꯜꯂꯤꯕ ꯅꯋꯨꯟꯗꯣ ꯈꯣꯛꯀꯦ ꯈꯪꯒꯅꯤꯕ ꯅꯪ꯫" ꯑꯁꯨꯝꯅ ꯄꯨꯡꯖꯥ ꯈꯔ ꯍꯧꯖꯤꯟꯈ꯭ꯔꯕ ꯃꯇꯨꯡꯗꯅꯤ ꯊꯣꯏꯆꯥ ꯃꯤꯀꯞ ꯊꯣꯛꯂꯛꯏ꯫ ꯃꯤꯀꯞ ꯊꯣꯛꯂꯛꯄꯗ ꯃꯝꯂꯤ ꯃꯝꯂꯤ ꯇꯧꯗꯨꯅ ꯂꯩꯔꯝꯂꯦ꯫ "ꯑꯦ, ꯃꯝꯗꯧꯔ ꯃꯥꯜꯂꯦꯅꯦ꯫ ꯊꯦꯡꯂ ꯃꯥꯜꯂꯦꯅꯦ ꯑꯩꯅ ꯍꯧꯒꯠꯂꯛꯏꯁꯦ꯫" ꯊꯣꯏꯖꯥ ꯍꯧꯒꯠꯇꯨꯅ ꯃꯄꯥꯜꯗ ꯊꯣꯛꯂꯛꯏ꯫ ꯃꯈꯥꯗ ꯌꯦꯡꯊꯔꯨꯕꯗ, "ꯀꯩꯅꯣ, ꯁꯨꯃꯥꯡ ꯃꯥꯡꯒꯣꯜꯒꯁꯤꯅ ꯏꯆꯥꯏ ꯆꯥꯏꯗꯅ ꯂꯩꯔꯤꯕꯁꯤꯕꯣ? ꯑꯃꯠꯇꯒ ꯁꯤꯠ ꯁꯦꯡꯗ꯭ꯔꯕ ꯍꯥꯏꯕꯅꯤ꯫ ꯃꯗꯨꯒꯤ ꯍꯅꯨꯕꯤ ꯑꯗꯨꯕꯨ ꯀꯗꯥꯏ ꯆꯠꯈ꯭ꯔꯦ? ꯃꯈꯣꯜ ꯃꯋꯥꯒ ꯇꯥꯗꯦꯅꯦ꯫" ꯏꯃꯨꯡꯂꯣꯝꯗ ꯑꯣꯟꯁꯤꯟꯗꯨꯅ ꯀꯧꯏ, "ꯏꯃꯥ! ꯍꯣ ꯏꯃꯥ! ꯍꯣ ꯀꯗꯥꯏꯗ ꯂꯩꯒꯦ? ꯅꯨꯃꯤꯠ ꯈꯨꯗꯤꯡꯒꯤ ꯇꯧꯔꯕ ꯊꯕꯛ ꯑꯁꯤꯕꯨ ꯈꯨꯗꯣꯝꯕꯤꯅ ꯊꯤꯟꯗꯨꯅ ꯇꯥꯛꯄ ꯑꯃꯨꯛ ꯉꯥꯏꯅꯔꯤꯕ꯭ꯔꯣ? ꯀꯗꯥꯏꯗ ꯂꯩꯒꯦ? ꯆꯥꯏꯔꯤꯁꯤꯡꯁꯦ ꯁꯤꯠ ꯁꯦꯡꯕ ꯀꯩꯗꯧꯒꯦꯕ?" ꯂꯩꯃ ꯍꯜ ꯇꯥꯏ꯫ ꯑꯗꯨꯕꯨ ꯀꯔꯤꯁꯨ ꯈꯨꯝꯗ ꯐꯃꯨꯡꯗ ꯍꯤꯞꯂꯤ꯫ ꯊꯣꯏꯅꯨꯅ ꯃꯈꯥ ꯇꯥꯏ, "ꯍꯣ ꯍꯅꯨꯕꯤ! ꯁꯤꯔꯕꯣ ꯅꯪꯕꯣ? ꯀꯧꯔꯤ ꯉꯥꯡꯂꯤꯁꯦ ꯑꯃꯠꯇ ꯇꯥꯗ꯭ꯔꯕ꯭ꯔꯅꯦꯍꯦ? ꯀꯔꯤ ꯍꯅꯨꯕꯤꯅꯣ ꯃꯁꯤꯕꯣ? ꯀꯗꯥꯏꯗ ꯆꯠꯈ꯭ꯔꯦ?" ꯃꯅꯤꯡꯂꯣꯝꯗ ꯍꯥꯏꯐꯦꯠ ꯆꯦꯞꯊꯗꯨꯅ ꯌꯦꯡꯉꯤ꯫ ꯃꯃꯥ ꯂꯩꯕ ꯎꯗꯦ꯫ "ꯂꯩꯇꯦꯅꯦ ꯁꯤꯗꯁꯨ꯫ ꯀꯗꯣꯝꯗ ꯆꯠꯈ꯭ꯔꯕꯖꯥꯠꯅꯣ?" ꯏꯃꯨꯡꯗ ꯆꯪꯗꯨꯅ ꯃꯃꯥꯒꯤ ꯀꯥꯗ ꯌꯦꯡꯉꯤ꯫ ꯃꯗꯨꯗ ꯃꯃꯥꯅ ꯐꯃꯨꯡꯗ ꯍꯤꯞꯇꯨꯅ ꯂꯩꯔꯤꯕꯗꯨ ꯍꯦꯛ ꯎꯔꯨꯏ꯫ "ꯑꯦ, ꯐꯃꯨꯡꯗ ꯍꯤꯞꯇꯨꯅ ꯂꯩꯔꯤꯕ ꯑꯣꯏꯔꯦ? ꯑꯩꯅ ꯉꯁꯥꯏꯗꯒꯤ ꯑꯗꯨꯛ ꯀꯟꯅ ꯀꯧꯔꯤꯕ ꯑꯗꯨꯕꯨ ꯇꯥꯕꯤꯗ꯭ꯔꯕ꯭ꯔꯣ? ꯇꯥꯅ ꯇꯥꯅ ꯇꯥꯁꯤꯟꯅꯗꯅ ꯂꯩꯔꯤꯕ ꯑꯣꯏꯔꯝꯒꯅꯤꯅꯦ꯫ ꯀꯌꯥꯗꯅꯣ ꯌꯦꯡꯉꯨꯅꯦ ꯃꯁꯤꯒꯤ ꯍꯅꯨꯕꯤꯁꯦ꯫ ꯅꯨꯃꯤꯠꯁꯦ ꯇꯥꯁꯤꯟꯈ꯭ꯔꯦ꯫ ꯁꯨꯃꯥꯡ ꯃꯥꯡꯒꯣꯜꯒ ꯋꯥꯏ ꯑꯝꯇ ꯁꯤꯠꯇ꯭ꯔꯤꯕꯁꯤꯕꯨ ꯀꯔꯤꯒꯤꯅꯣꯕ?" ꯂꯩꯃ ꯀꯔꯤꯁꯨ ꯈꯨꯝꯗꯅ ꯂꯩꯔꯤ꯫ ꯊꯣꯏꯆꯥꯅ ꯌꯥꯝꯅ ꯁꯥꯎꯅꯤꯡꯅ, "ꯍꯩ ꯍꯅꯨꯕꯤ! ꯂꯨꯋꯥꯎꯕꯤ! ꯅꯅꯥꯗꯨ ꯇꯥꯊꯤꯔꯕ꯭ꯔꯅꯦꯍꯦ? ꯀꯔꯤꯅꯣ ꯍꯥꯏꯕꯅꯤ? ꯇꯥꯅ ꯇꯥꯅ ꯈꯨꯝꯗ꯭ꯔꯤꯕꯁꯤꯕꯣ?" ꯍꯟꯗꯛꯃꯨꯛꯇꯤ ꯂꯩꯃꯍꯜ ꯇꯞꯅ ꯈꯨꯝꯃꯤ, "ꯏꯃꯧ ꯏꯕꯦꯝꯃ, ꯏꯃꯥꯁꯦ ꯉꯔꯥꯡꯗꯒꯤ ꯅꯥꯗꯨꯅ ꯂꯩꯔꯦꯅꯦ꯫" "ꯍꯥ? ꯅꯥꯔꯦ ꯍꯥꯏꯕ?" "ꯉꯔꯥꯡꯗꯤ ꯂꯥꯏꯍꯧ ꯀꯟꯅ ꯍꯧꯈ꯭ꯔꯦ꯫ ꯉꯁꯤꯁꯨ ꯃꯅꯤꯜ ꯂꯩꯔꯦ꯫ ꯐꯠꯇ꯭ꯔꯦ꯫ ꯏꯃꯥꯁꯦ ꯍꯧꯒꯠꯄ ꯉꯝꯗ꯭ꯔꯗꯨꯅ ꯇꯧꯕꯅꯤ꯫ ꯏꯃꯧꯗꯤ ꯃꯔꯝ ꯃꯣꯛꯄꯅꯤ꯫ ꯁꯨꯃꯥꯡ ꯃꯥꯡꯒꯣꯜ ꯆꯥꯏꯍꯧꯔꯤꯕꯗꯣ ꯑꯃꯨꯛꯇ ꯋꯥꯏ ꯁꯤꯠꯇꯣꯛꯂꯨꯁꯣ꯫" "ꯀꯔꯤ? ꯑꯩꯉꯣꯟꯗ ꯁꯨꯃꯥꯡ ꯃꯥꯡꯒꯣꯜ ꯋꯥꯏ ꯁꯤꯠꯇꯣꯛꯎ ꯀꯥꯏꯗꯅ? ꯉꯝꯖꯔꯣꯏ, ꯑꯩꯗꯤ ꯉꯝꯖꯔꯣꯏ꯫ ꯑꯩꯅ ꯀꯔꯤꯒꯤ ꯈꯨꯠꯇ ꯁꯨꯝꯖꯤꯠꯀ ꯄꯥꯏꯗꯨꯅ ꯋꯥꯏ ꯁꯤꯠꯆꯔꯨꯅꯤ? ꯉꯝꯖꯔꯣꯏ, ꯉꯝꯖꯔꯣꯏ꯫" "ꯉꯁꯤ ꯅꯣꯡꯃꯇꯅꯤ, ꯀꯩꯗꯧꯒꯦ?" "ꯍꯣ, ꯉꯝꯖꯔꯣꯏ, ꯉꯝꯖꯔꯣꯏꯌꯦ꯫ ꯅꯥꯔꯤ ꯀꯥꯏꯅ꯫" ꯃꯃꯥꯏ ꯐꯦꯠ ꯍꯥꯏꯗꯨꯅ ꯊꯣꯛꯈ꯭ꯔꯦ꯫ ꯃꯥꯒꯤ ꯀꯥꯗ ꯆꯪꯉꯤ, ꯐꯃꯨꯡꯗꯨꯗ ꯐꯝꯊꯩ꯫ "ꯑꯩꯕꯨ ꯊꯕꯛ ꯇꯧ ꯀꯥꯏꯅ ꯇꯧꯕꯤꯔꯅꯤꯍꯦ?" ꯂꯩꯃꯍꯜꯅ ꯍꯥꯏꯖꯩ꯫ "ꯃꯁꯤ ꯌꯥꯗꯦꯅꯦ ꯃꯁꯤ꯫ ꯑꯗꯨ ꯑꯣꯏꯔꯗꯤ꯫" ꯄꯨꯝꯃꯝ ꯃꯝꯁꯤꯟꯈ꯭ꯔꯦ꯫ ꯊꯣꯏꯆꯥ ꯃꯕꯨꯛ ꯆꯥꯎꯕ, ꯆꯥꯔꯤꯈꯩ ꯆꯟꯕ ꯃꯍꯥꯛꯅꯤ꯫ ꯍꯧꯖꯤꯛꯇꯤ ꯃꯍꯥꯛ ꯆꯥꯛ ꯂꯥꯝꯂꯛꯂꯦ꯫ "ꯑꯩꯕꯨ ꯆꯥꯛ ꯂꯥꯝꯂꯛꯄꯒꯨꯝ ꯇꯧꯏꯗ꯫ ꯀꯃꯥꯏ ꯇꯧꯅꯤ ꯁꯤꯗꯤ? ꯏꯃꯥꯗꯨꯕꯨ ꯆꯥꯛꯀ ꯊꯣꯡꯕ ꯍꯧꯈ꯭ꯔꯕ ꯖꯥꯠꯂꯥ?" ꯍꯧꯒꯠꯇꯨꯅ ꯆꯥꯛꯈꯨꯝꯗ ꯆꯪꯗꯨꯅ ꯌꯦꯡꯉꯤ꯫ ꯆꯥꯛꯈꯨꯝ ꯑꯗꯨꯗꯤ ꯀꯔꯤꯁꯨ ꯇꯧꯗꯅ ꯂꯩꯔꯤ꯫ "ꯑꯦ, ꯆꯥꯛꯀ ꯑꯃꯠꯇ ꯊꯣꯡꯗ꯭ꯔꯤ ꯃꯥꯜꯂꯦꯅꯦ꯫ ꯆꯥꯛꯅ ꯑꯁꯨꯛ ꯌꯥꯝꯅ ꯂꯥꯝꯂꯕ ꯀꯥꯟꯁꯤꯗ ꯀꯔꯤꯅꯣ ꯍꯥꯏꯕꯅꯤ? ꯑꯁ!" ꯃꯃꯥꯒꯤ ꯅꯥꯛꯇ ꯁꯠ ꯆꯪꯂꯛꯏ, ꯑꯗꯨꯒ ꯍꯥꯏ, "ꯏꯃꯥ, ꯀꯩꯅꯣ ꯍꯧꯖꯤꯛ ꯐꯥꯎꯕ ꯆꯥꯛ ꯊꯣꯡꯕꯤꯗ꯭ꯔꯤꯕꯁꯤꯕꯣ?" "ꯏꯃꯧ ꯏꯕꯦꯝꯃ, ꯏꯃꯥꯅ ꯅꯥꯔꯦ ꯍꯥꯏꯁꯦ ꯅꯉꯣꯟꯗꯅꯤꯅꯦ꯫" "ꯀꯩꯒꯤ ꯅꯥꯕꯅꯣ? ꯅꯥꯒꯦ ꯍꯥꯏꯔꯕꯁꯨ ꯀꯣꯟꯅ ꯅꯥꯎ꯫ ꯑꯩ ꯆꯥꯛ ꯂꯥꯝꯕꯅ ꯂꯣꯏꯔꯕꯅꯦ꯫ ꯆꯥꯛ ꯍꯥꯟꯅ ꯊꯣꯡꯉꯣ꯫" "ꯀꯔꯤꯅꯣꯗ? ꯅꯥꯕꯕꯨ ꯀꯣꯟꯅ ꯅꯥꯒꯦ ꯍꯥꯏꯕ ꯌꯥꯕ꯭ꯔꯅꯦ?" "ꯑꯗꯨ ꯑꯗꯥ ꯈꯪꯗꯦ꯫ ꯆꯥꯛꯁꯦ ꯄ꯭ꯔꯞ ꯄ꯭ꯔꯞ ꯊꯣꯡꯉꯣ ꯂꯥꯎ꯫" "ꯏꯃꯥꯁꯨ ꯆꯥꯛ ꯂꯥꯝꯂꯤꯕꯅꯦ꯫ ꯅꯪ ꯑꯣꯏꯅ ꯄ꯭ꯔꯞ ꯄ꯭ꯔꯞ ꯊꯣꯡꯂꯨꯕꯗꯤ ꯀꯔꯤ ꯀꯥꯏ?" "ꯑꯦ, ꯑꯩꯗꯤ ꯀꯔꯤ ꯇꯧꯕꯒꯤ ꯆꯥꯛ ꯊꯣꯡꯖꯔꯨꯗꯣꯏꯕ?" "ꯑꯩꯗꯤ ꯅꯥꯔꯤ, ꯊꯣꯡꯕ ꯉꯝꯂꯣꯏ꯫" "ꯊꯣꯡꯕ ꯉꯝꯂꯣꯏ ꯍꯥꯏꯔꯒꯅ ꯆꯔꯥ ꯍꯦꯟꯕ ꯇꯥꯔꯦꯗꯅ꯫ ꯃꯁꯤ, ꯀꯔꯤ ꯍꯅꯨꯕꯤꯅꯣ ꯃꯁꯤꯕꯣ? ꯃꯆꯤꯜꯁꯦ ꯑꯗꯨꯝ ꯈꯨꯝꯂꯒ ꯂꯩ ꯍꯥꯏꯕ꯫" "ꯏꯃꯥꯗꯤꯅꯦ, ꯅꯥꯔꯕꯁꯨ ꯆꯤꯟꯗꯤ ꯑꯗꯨꯝ ꯈꯨꯝꯕ ꯉꯝꯃꯤ꯫" "ꯅꯪꯒꯤꯗꯣ ꯇꯁꯦꯡꯅ ꯅꯥꯕ ꯅꯠꯇꯦ, ꯅꯥꯁꯤꯟꯅꯔꯤꯕꯅꯤ꯫ ꯅꯥꯁꯤꯟꯅꯔꯤꯕꯅꯤ ꯍꯥꯏꯕꯁꯦ ꯑꯩꯅꯅꯦ ꯆꯞ ꯆꯥꯅ ꯈꯪꯕ ꯖꯥꯠꯅꯤ꯫" "ꯍꯣ, ꯅꯥꯁꯤꯟꯅꯕ ꯑꯣꯏꯒꯦꯔꯥ ꯑꯣꯏꯔꯣꯏꯔꯥ, ꯑꯩꯗꯤ ꯅꯥꯔꯦ, ꯅꯥꯔꯗꯤ ꯅꯥꯔꯦ꯫ ꯑꯌꯣ, ꯑꯅꯥꯕ ꯍꯦꯟꯖꯤꯜꯂꯛꯑꯦꯅꯦ ꯑꯩꯕꯣ꯫ ꯑꯌꯣ, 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 ꯑꯌꯣ꯫ ꯀꯃꯥꯏ ꯇꯧꯅꯤ ꯁꯤꯗꯤ? ꯑꯣꯟꯊꯣꯛꯅ ꯌꯦꯡꯖꯅꯤꯡꯈꯤꯗ꯭ꯔꯦꯗ ꯇꯧꯖ ꯁꯥꯔꯤꯁꯦ꯫ ꯅꯥꯗꯅ ꯅꯥꯕ ꯁꯥꯔꯗꯤ ꯑꯁꯦꯡꯕ ꯅꯥꯕ ꯁꯣꯏꯔꯣꯏꯀꯣ꯫ ꯍꯣ, ꯑꯩꯈꯣꯏꯗꯤ ꯇꯧꯁꯤꯟꯅꯕ ꯍꯩꯖꯗꯤꯌꯦ꯫ ꯃꯆꯤꯜ ꯑꯁꯦ ꯑꯗꯨꯝ ꯈꯨꯝꯃꯦ ꯍꯥꯏꯕ꯫ ꯆꯔꯣꯏ ꯍꯥꯏꯕ ꯎꯆꯦꯛꯇꯣ ꯈꯪꯕ ꯅꯠꯇ꯭ꯔꯥ? ꯆꯔꯣꯏꯒ ꯆꯞ ꯃꯥꯟꯅꯕ ꯎꯆꯦꯛ ꯑꯃ ꯌꯨꯝꯁꯤꯗ ꯃꯀꯣꯜ ꯁꯥꯗꯨꯅ ꯂꯩꯌꯦ꯫ ꯃꯥꯕꯨ ꯇꯥꯟꯊꯣꯛꯀꯦ ꯍꯥꯏꯗꯨꯅ ꯆꯤꯜ ꯑꯁꯤ ꯀꯜꯂꯤꯕꯅꯤ꯫ ꯏꯃꯥꯅ ꯆꯔꯣꯏ ꯍꯥꯏꯔꯤꯕꯗꯨ ꯀꯅꯥꯗꯅꯣ? ꯑꯩꯕꯨ ꯅꯠꯇ꯭ꯔꯣ? ꯑꯩꯗꯤ ꯏꯃꯧꯗ ꯍꯥꯏꯖꯈꯤꯗꯦꯀꯣ꯫ ꯑꯗꯨꯗꯤ ꯍꯥꯏꯌꯨ, ꯀꯗꯥꯏꯗ ꯆꯔꯣꯏ ꯃꯀꯣꯜ ꯁꯥꯏ? ꯂꯩ꯫ ꯂꯩꯔꯕꯗꯤ ꯀꯗꯥꯏꯅꯣ? ꯃꯐꯝ ꯇꯥꯛꯑꯣ꯫ ꯍꯥꯏꯗꯣꯛꯑꯣꯏ꯫ ꯑꯩꯅꯦ, ꯑꯩ ꯈꯣꯏꯗꯧꯁꯦ ꯑꯣꯟꯊꯣꯛꯅ ꯁꯥꯎꯅꯤꯡꯈ꯭ꯔꯦꯗ꯫ ꯊꯣꯏꯆꯥ ꯃꯅꯦꯝꯒꯤ ꯋꯥꯍꯩ ꯋꯥꯇꯥ ꯑꯗꯨꯗ ꯃꯊꯟꯇ ꯄ꯭ꯔꯣꯛ ꯄ꯭ꯔꯣꯛ ꯆꯥꯛꯆꯩ꯫ ꯃꯍꯥꯛ ꯊꯨꯅ ꯊꯣꯛꯈꯤ꯫ ꯂꯩꯃ ꯍꯥꯏꯍꯧꯏ, "ꯃꯈꯣꯏꯗꯧꯁꯤ ꯍꯦꯛ ꯊꯤꯠꯍꯟꯕ ꯐꯔꯤꯅꯤ꯫ ꯅꯪꯅ ꯋꯥꯈꯜ ꯍꯦꯛ ꯇꯥꯔꯛꯇ꯭ꯔꯤꯕ ꯑꯗꯨ ꯐꯥꯎꯗꯤ ꯌꯦꯡꯉꯣꯕ ꯅꯪ꯫" ꯊꯣꯏꯆꯥ ꯑꯃꯨꯛ ꯐꯝꯃꯤ꯫ ꯆꯥꯛ ꯂꯥꯝꯕꯗꯤ ꯑꯁꯨꯝ ꯑꯁꯨꯝ ꯍꯦꯟꯖꯤꯜꯂꯛꯏ꯫ "ꯑꯩ ꯁꯨꯃꯥꯏꯅ ꯂꯩꯕꯅ ꯀꯥꯟꯅꯔꯣꯏꯗ꯫ ꯑꯁꯨꯛ ꯌꯥꯝꯅ ꯆꯥꯛ ꯂꯥꯝꯂꯕ ꯑꯁꯤꯕꯨ ꯈꯔ ꯊꯣꯡꯉꯨꯕꯅ ꯐꯅꯤ꯫" ꯃꯍꯥꯛ ꯆꯥꯛꯈꯨꯝꯗ ꯆꯪꯉꯤ, ꯃꯩ ꯍꯧꯒꯠꯂꯤ꯫ ꯆꯐꯨ ꯃꯍꯤ ꯊꯥꯡꯒꯠꯂꯤ꯫ ꯃꯊꯟꯇ ꯍꯥꯏꯖꯩ, "ꯈꯪꯒꯅꯤꯗꯅ, ꯆꯥꯛ ꯄꯤꯖꯔꯣꯏꯒꯦ꯫ ꯀꯔꯤꯒꯤ ꯆꯥꯛ ꯄꯤꯖꯕꯅꯣ? ꯏꯊꯟꯇꯒꯤ ꯊꯣꯡꯂꯒ ꯏꯊꯟꯇ ꯍꯥꯎꯅ ꯆꯥꯊꯣꯛꯀꯦ꯫" ꯂꯩꯃꯍꯜꯅ ꯑꯃꯨꯛ ꯍꯥꯏꯖꯩ, "ꯆꯥꯛꯈꯨꯝꯗ ꯆꯪꯗꯤ ꯆꯪꯈ꯭ꯔ ꯃꯥꯜꯂꯦꯅꯦꯁꯦ꯫ ꯆꯥꯛ ꯊꯣꯡꯕ ꯍꯧꯒꯠꯈ꯭ꯔꯦ꯫ ꯃꯁꯤꯒꯤ ꯅꯨꯄꯤꯁꯦ ꯑꯣꯟꯊꯣꯛꯅ ꯃꯕꯨꯛ ꯐꯠꯇꯕ ꯅꯨꯄꯤꯅꯤ꯫ ꯑꯩꯒꯤ ꯆꯥꯛ ꯁꯔꯨꯛꯀ ꯍꯥꯞꯂꯝꯂꯣꯏꯗꯧꯔꯤꯕꯅꯤ꯫" ꯑꯁꯤ ꯍꯥꯏꯗꯨꯅ ꯆꯥꯛꯇꯨ ꯃꯊꯟꯇꯒꯤ ꯊꯣꯡꯂꯝꯃꯤ꯫ ꯆꯥꯛ ꯊꯣꯡꯕ ꯂꯣꯏꯁꯤꯜꯂꯛꯄ ꯇꯥꯟꯖꯥ ꯑꯗꯨꯗ ꯏꯈꯪ ꯈꯪꯍꯧꯗꯅ ꯃꯍꯥꯛ ꯃꯈꯣꯡ ꯍꯥꯝꯅꯤꯡꯂꯛꯂꯦ꯫ "ꯀꯔꯤꯅꯣ? ꯆꯥꯛ ꯆꯥꯔꯝꯗꯥꯏꯁꯤꯗ ꯄꯨꯛꯀ ꯅꯨꯡꯉꯥꯏꯔꯛꯇ꯭ꯔꯤꯕꯁꯤꯅ? ꯆꯥꯛꯀ ꯂꯣꯏꯅ ꯊꯤꯗꯨꯅ ꯂꯩꯔꯀꯥꯟ ꯑꯁꯤꯗ ꯑꯩꯕꯨ ꯆꯥꯛꯁꯦ ꯑꯁꯨꯝ ꯆꯥꯔꯁꯤꯔꯥ? ꯑꯣ ꯏꯃꯥ, ꯑꯩ ꯉꯝꯂꯔꯣꯏꯗ꯫ ꯅꯦ ꯅꯥ ꯇꯥꯅ ꯀꯣꯟꯅ ꯆꯥꯔꯒꯦ꯫ ꯑꯩ ꯍꯧꯅ ꯍꯧꯒꯠꯆꯔꯒꯦ꯫" ꯊꯣꯏꯆꯥ ꯈꯥꯡꯕ ꯉꯝꯗ꯭ꯔꯗꯨꯅ ꯃꯅꯤꯡꯂꯣꯝꯗ ꯆꯦꯟꯊꯣꯛꯈꯤ꯫ ꯃꯇꯥꯡꯁꯤꯗ ꯂꯩꯃꯍꯜ ꯍꯧꯒꯠꯇꯨꯅ ꯆꯥꯛꯈꯨꯝꯗ ꯇꯞꯅ ꯆꯪꯂꯛꯏ꯫ ꯀꯣꯏꯌꯦꯡ ꯌꯦꯡꯉꯤ꯫ ꯃꯃꯧ ꯅꯨꯄꯤ ꯂꯩꯕꯗꯤ ꯎꯗꯦ꯫ ꯆꯥꯛ ꯄꯨꯈꯝ ꯑꯃ ꯊꯤꯗꯨꯅ ꯂꯩꯔꯤꯕꯗꯨ ꯃꯍꯥꯛ ꯎꯏ꯫ "ꯑꯩꯅ ꯈꯪꯂꯕꯅꯤ ꯑꯗꯨꯝ꯫ ꯃꯊꯟꯇꯒꯤ ꯆꯥꯛ ꯁꯔꯨꯛꯀ ꯊꯤꯅꯤ ꯃꯁꯦ꯫ ꯀꯗꯣꯝꯗ ꯆꯠꯈ꯭ꯔꯕꯖꯥꯠꯅꯣ?" ꯍꯥꯏꯐꯦꯠ ꯃꯅꯤꯡꯗ ꯊꯣꯛꯇꯨꯅ ꯌꯦꯡꯉꯤ꯫ ꯑꯃꯥꯡꯁꯪ ꯃꯅꯨꯡꯗ ꯃꯩ ꯉꯥꯜꯂꯤꯕꯗꯨ ꯎꯏ꯫ "ꯏ, ꯏ, ꯏ, ꯃꯈꯣꯡ ꯍꯥꯝꯂꯤ ꯃꯥꯜꯂꯦꯅꯦ꯫ ꯃꯥꯒꯤ ꯆꯥꯛ ꯁꯔꯨꯛꯁꯤ ꯑꯩ ꯂꯣꯏꯅ ꯆꯥꯊꯣꯛꯍꯧꯒꯦ꯫" ꯃꯃꯥꯏ ꯁꯠ ꯑꯣꯟꯁꯤꯜꯂꯛꯇꯨꯅ ꯂꯩꯔꯤꯕ ꯆꯥꯛ ꯁꯔꯨꯛꯇꯨ ꯏꯟꯁꯥꯡ ꯖꯣꯔꯣ ꯍꯩꯖꯤꯟꯗꯨꯅ ꯀꯤꯠ ꯀꯤꯠ ꯅꯝꯗꯨꯅ ꯆꯥꯔꯝꯃꯤ꯫ ꯑꯃꯨꯔꯛ ꯊꯒꯦꯗꯨꯅ, "ꯑꯣꯛꯂꯦ, ꯁꯤ ꯑꯣꯏꯔꯗꯤ ꯌꯥꯔꯦꯁꯦ꯫ ꯃꯥ ꯊꯣꯛꯂꯛꯄꯅ ꯍꯥꯜꯂꯅꯤ꯫" ꯃꯈꯨꯠ ꯍꯥꯝꯗꯣꯛꯇꯨꯅ ꯐꯨꯛ ꯍꯧꯒꯠꯂꯤ꯫ ꯃꯥꯒꯤ ꯀꯥꯗ ꯆꯪꯈ꯭ꯔꯦ꯫ ꯊꯣꯏꯆꯥ ꯊꯣꯛꯂꯛꯏ, ꯁꯣꯔ ꯑꯁꯥꯡꯕ ꯑꯃ ꯍꯣꯟꯗꯣꯛꯇꯨꯅ, "ꯋꯥꯏ ꯍꯦꯛ ꯁꯪꯉꯤꯗ꯫ ꯁꯤ ꯑꯣꯏꯗꯤ ꯆꯥꯛ ꯐꯖꯅ ꯆꯥꯕ ꯌꯥꯔꯅꯤ꯫" ꯍꯔꯥꯎ ꯍꯔꯥꯎ ꯃꯍꯥꯛ ꯆꯥꯛꯈꯨꯝꯗ ꯆꯪꯂꯛꯏ꯫ ꯆꯥꯛ ꯆꯥꯒꯦ ꯍꯥꯏꯅ ꯍꯦꯛ ꯌꯦꯡꯊꯔꯨꯕꯗ ꯃꯥꯒꯤ ꯆꯥꯛ ꯄꯨꯈꯝ ꯑꯗꯨꯅ ꯆꯥꯛ ꯑꯃꯠꯇ ꯌꯥꯎꯗꯅ ꯁꯤꯠ ꯅꯥꯟꯅ ꯂꯩꯔꯤꯕꯗꯨ ꯎꯏ꯫ ꯊꯣꯏꯖ ꯈꯪꯁꯥꯎ ꯁꯥꯎꯒꯠꯂꯤ꯫ "ꯀꯌꯥꯗꯅꯣ ꯌꯦꯡꯉꯨꯅꯦ, ꯑꯩꯅ ꯑꯁꯨꯛ ꯋꯥꯅ ꯆꯥꯛ ꯊꯣꯡꯖꯔꯒ ꯂꯣꯏꯅ ꯆꯥꯊꯣꯛꯂꯝꯕ꯫ ꯃꯁꯤꯒꯤ ꯍꯅꯨꯕꯤꯁꯦ ꯀꯌꯥꯗꯅꯣ ꯌꯦꯡꯉꯣꯕ꯫ ꯅꯥꯔꯦ ꯀꯥꯏꯅ ꯍꯥꯏꯁꯤꯟꯅꯔꯒ ꯃꯊꯤꯕꯣꯡꯅ ꯂꯣꯏꯅ ꯆꯥꯕ꯫ ꯑꯩ ꯇꯧꯒꯦꯕ ꯌꯦꯡꯉꯣꯕ꯫" ꯊꯣꯏꯖ ꯌꯥꯝꯅ ꯁꯥꯎꯅ ꯃꯃꯥꯒꯤ ꯃꯅꯥꯛꯇ ꯆꯪꯉꯤ꯫ ꯂꯩꯃꯗꯤ ꯀꯔꯤꯁꯨ ꯈꯪꯗꯕ ꯁꯥꯗꯨꯅ ꯇꯨꯃꯤꯟꯅ ꯍꯤꯞꯇꯨꯅ ꯂꯩꯔꯤ꯫ ꯊꯣꯏꯖꯅ ꯃꯈꯣꯜꯗꯨ ꯍꯧꯅ, "ꯆꯥꯛꯈꯨꯝꯗ ꯂꯩꯍꯧꯕ ꯆꯥꯛ ꯄꯨꯈꯝꯗꯨ ꯀꯅꯥꯅ ꯂꯣꯏꯅ ꯆꯥꯊꯣꯛꯄ?" ꯂꯩꯃ ꯇꯨꯃꯤꯟꯅ ꯂꯩ꯫ "ꯀꯩꯅꯣ ꯇꯨꯃꯤꯟꯅ ꯂꯩꯁꯤꯕꯣ? ꯄꯨꯈꯝꯗ ꯌꯥꯎꯍꯧꯕ ꯆꯥꯛ ꯃꯌꯥꯝꯗꯨ ꯀꯅꯥꯅ ꯆꯥꯒꯦ? ꯁꯠ ꯁꯠ ꯊꯨꯅ ꯈꯨꯝꯂꯛꯎ꯫" ꯂꯩꯃ ꯍꯟꯅ ꯈꯨꯝꯃꯤ, "ꯑꯩꯗꯤ ꯆꯥꯗꯦꯀꯣ꯫" "ꯑꯦ, ꯆꯥꯗꯦ ꯀꯥꯏꯅ ꯈꯨꯝꯃꯤꯅꯦ ꯃꯁꯦ꯫ ꯀꯌꯥꯗ ꯃꯆꯤꯟ ꯊꯤꯔꯤꯕ ꯍꯅꯨꯕꯤꯅꯤ ꯌꯦꯡꯉꯨꯅꯦ꯫ ꯅꯪꯅ ꯆꯥꯗ꯭ꯔꯕꯗꯤ ꯀꯅꯥꯅ ꯆꯥꯒꯗꯧꯔꯤꯕꯒꯦ?" "ꯀꯔꯤꯅꯣ? ꯑꯩꯅ ꯆꯥꯏ ꯍꯥꯏꯁꯤꯕꯨ ꯅꯪꯕꯨ ꯎꯍꯧꯔꯕ꯭ꯔꯣ?" "ꯎꯍꯧꯕ ꯎꯍꯧꯗꯕ, ꯌꯨꯝꯁꯤꯗ ꯂꯩꯔꯤꯁꯦ ꯏꯃꯥꯒ ꯑꯩꯒ ꯈꯛꯇꯅꯤ꯫ ꯏꯃꯥꯅ ꯆꯥꯗ꯭ꯔꯕꯗꯤ ꯀꯅꯥ ꯂꯥꯛꯇꯨꯅ ꯆꯥꯗꯧꯔꯤꯕꯒꯦ?" "ꯑꯩꯈꯣꯏꯗ ꯍꯧꯗꯣꯡ ꯑꯃ ꯂꯩꯕꯗꯨ ꯃꯍꯥꯛꯅ ꯆꯥꯔꯝꯒꯅꯤ꯫" ꯊꯣꯏꯖ ꯃꯃꯥꯒꯤ ꯋꯥꯍꯩ ꯑꯁꯤꯗ ꯃꯊꯟꯇ ꯄ꯭ꯔꯣꯛ ꯄ꯭ꯔꯣꯛ ꯆꯥꯛꯏ꯫ "ꯍꯩ, ꯍꯧꯗꯣꯡꯅꯕꯨ ꯑꯗꯨꯛ ꯌꯥꯝꯕ ꯆꯥꯛ ꯄꯨꯈꯝꯗꯨ ꯆꯥꯒꯗ꯭ꯔꯣ?" ꯂꯩꯃ ꯍꯜ ꯍꯤꯞꯂꯝꯕꯗꯨ ꯇꯞꯅ ꯍꯧꯒꯠꯂꯛꯏ, ꯑꯗꯨꯒ ꯍꯥꯏ, "ꯏꯃꯥꯅ ꯅꯨꯡꯁꯤꯗꯅ ꯐꯥꯒꯤ ꯇꯧꯕꯅꯤꯗ꯫ ꯏꯃꯥꯁꯦ ꯆꯥꯛꯁꯨ ꯌꯥꯝꯅ ꯂꯥꯝꯂꯕ, ꯏꯃꯧꯅꯒ ꯆꯥꯛ ꯊꯣꯡꯈꯤꯕ ꯑꯗꯨꯗ ꯈꯪꯆꯥ ꯍꯦꯛ ꯆꯥꯅꯤꯡꯂꯛꯄ꯫ ꯆꯥꯛꯈꯨꯝꯗ ꯆꯪꯗꯨꯅ ꯌꯦꯡꯂꯨꯕ ꯃꯇꯝꯗꯗꯤ ꯆꯥꯛ ꯄꯨꯈꯝ ꯑꯃ ꯂꯩꯔꯝꯃꯦꯗꯣ꯫ ꯏꯃꯧꯅ ꯃꯃꯥ ꯑꯩꯁꯦ ꯅꯥꯔꯦ, ꯃꯃꯥ ꯑꯩꯒꯤꯗꯃꯛꯇ ꯐꯖꯅ ꯊꯣꯡꯗꯨꯅ ꯊꯤꯗꯨꯅ ꯊꯝꯂꯝꯂꯤꯕꯣꯏ ꯍꯥꯏꯅ ꯈꯟꯗꯨꯅ ꯏꯃꯥꯅ ꯍꯔꯥꯎ ꯍꯔꯥꯎꯅ ꯆꯥꯕꯅꯤ꯫ ꯕꯦꯝꯃ, ꯅꯪꯅ ꯊꯣꯡꯕꯁꯦ ꯐꯅꯕꯨ ꯍꯥꯎꯏꯅꯦ꯫ ꯏꯃꯥꯗꯤꯅꯦ, ꯆꯥꯛꯇꯣ ꯑꯣꯛꯇꯤ ꯑꯣꯛꯇ꯭ꯔꯕꯅꯤ꯫ ꯑꯗꯨꯗ ꯅꯥꯔꯤꯕꯅꯤꯅ ꯌꯥꯝꯅ ꯆꯥꯁꯤꯟꯕꯗꯣ ꯅꯨꯡꯉꯥꯏꯇ꯭ꯔꯕ꯫ ꯑꯗꯨꯒꯤ ꯑꯣꯛꯇꯅ ꯑꯗꯨꯝ ꯇꯣꯛꯂꯦ꯫" "ꯍꯩ, ꯅꯪꯅ ꯆꯥꯅꯕ ꯆꯥꯛꯄꯨ ꯑꯩꯅ ꯊꯣꯡꯒꯗ꯭ꯔꯣ? ꯑꯩꯅ ꯆꯥꯒꯦ ꯍꯥꯏꯗꯨꯅ ꯊꯤꯗꯨꯅ ꯊꯝꯂꯝꯕ ꯆꯥꯛ ꯁꯔꯨꯛ ꯑꯗꯨꯕꯨ ꯃꯥꯒꯤ ꯑꯣꯏꯔꯕꯣꯏ ꯅꯤꯡꯉꯦ ꯍꯥꯏꯗꯨꯅ ꯂꯣꯏꯅ ꯆꯥꯊꯣꯛꯈꯤ ꯀꯥꯏꯅ꯫ ꯑꯩꯅꯦ, ꯑꯩ ꯌꯥꯝ ꯁꯥꯎꯅꯤꯡꯉꯤꯗ꯫ ꯑꯁꯨꯛ ꯌꯥꯝꯅ ꯃꯤ ꯎꯁꯤꯠꯇꯕ꯫ ꯅꯍꯥꯟ ꯃꯈꯩꯗꯤ ꯏꯃꯥꯅꯦ ꯍꯥꯏꯗꯨꯅ ꯇꯨꯃꯤꯟꯅ ꯑꯁꯥꯎꯕ ꯀꯌꯥ ꯐꯥꯊꯗꯨꯅ ꯂꯥꯛꯄꯅꯤ꯫ ꯁꯨꯝ ꯁꯨꯝ ꯍꯦꯟꯖꯤꯜꯂꯛꯂꯕꯅꯤꯅ ꯍꯧꯖꯤꯛꯇꯤ ꯏꯃꯥ ꯑꯣꯏꯔꯁꯨ ꯐꯨꯕ ꯇꯥꯔꯦꯗꯅ꯫" "ꯍꯩ, ꯇꯨꯃꯤꯟꯅ ꯂꯩꯌꯨ꯫" "ꯀꯔꯤꯒꯤ ꯇꯨꯃꯤꯟꯅ ꯂꯩꯕꯅꯣ? ꯑꯩ ꯌꯥꯝꯅ ꯁꯥꯎꯅꯤꯡꯉꯤꯗ꯫ ꯃꯁꯝꯁꯤ ꯍꯦꯛꯇ ꯐꯣꯏꯔꯒꯦ ꯑꯩ꯫" ꯑꯁꯤ ꯍꯥꯏꯗꯨꯅ ꯃꯈꯨꯠꯇꯨꯅ ꯂꯥꯝꯗꯨꯅ ꯃꯅꯦꯝꯒꯤ ꯃꯁꯝ ꯐꯣꯏꯕ ꯍꯧꯏ꯫ ꯂꯩꯃ ꯃꯈꯥꯗ ꯀꯨꯝꯊꯔꯛꯏ꯫ ꯃꯥꯁꯨ ꯍꯦꯛꯇ ꯃꯃꯧ ꯅꯨꯄꯤꯒꯤ ꯃꯁꯝ ꯐꯣꯏ꯫ "ꯃꯧ ꯑꯃ ꯑꯣꯏꯔꯒ ꯃꯅꯦꯝ ꯃꯀꯨꯕꯨ ꯑꯣꯠꯀꯅꯤ ꯍꯥꯏꯅ ꯈꯟꯕ? ꯅꯪꯇꯗꯤ ꯉꯁꯤꯀꯣ ꯑꯩ ꯁꯤꯕ꯭ꯔꯥ, ꯅꯪ ꯁꯤꯕ꯭ꯔꯥ ꯌꯦꯡꯕ ꯇꯥꯔꯦꯗꯅ꯫ ꯍꯅꯨꯕꯤ, ꯂꯨꯋꯥꯎꯕꯤ, ꯅꯪꯇ ꯍꯥꯠꯂꯒ ꯐꯒꯗꯕꯅꯤ꯫" ꯃꯅꯦ ꯃꯃꯧ ꯃꯈꯣꯏ ꯑꯅꯤꯗꯨ ꯐꯃꯥꯡ ꯑꯗꯨꯗ ꯃꯁꯝ ꯐꯣꯏꯗꯨꯅ ꯈꯠꯅꯔꯤ꯫ ꯂꯩꯃ ꯑꯍꯜ ꯑꯣꯏꯔꯁꯨ ꯃꯥꯒꯤ ꯄꯥꯡꯒꯜ ꯊꯧꯅꯥ ꯍꯟꯗ꯭ꯔꯤ꯫ ꯃꯃꯧ ꯅꯨꯄꯤꯒꯤ ꯃꯁꯝꯗꯨ ꯐꯣꯏ꯫ ꯑꯗꯨꯒ ꯃꯈꯨꯠ ꯑꯗꯨꯅ ꯑꯃꯨꯛ ꯃꯃꯧ ꯅꯨꯄꯤꯒꯤ ꯃꯈꯨꯠꯇꯨ ꯄꯥꯏꯗꯨꯅ ꯊꯨꯛ ꯂꯩꯊꯦꯛꯏ꯫ ꯊꯣꯏꯆꯥꯅ ꯅꯥꯔꯗꯨꯅ, "ꯑꯌꯣ, ꯌꯣ, ꯌꯣ, ꯌꯣ! ꯀꯩꯅꯣ ꯏꯃꯥ? ꯈꯨꯠꯁꯦ ꯇꯦꯛꯄ ꯇꯥꯔꯦꯅꯦ! ꯑꯁ! ꯈꯨꯠꯁꯦ ꯊꯥꯗꯣꯛꯑꯣ! ꯅꯥꯕꯅ ꯌꯥꯗ꯭ꯔꯦ! ꯑꯌꯣ, ꯌꯣ!" ꯃꯧ ꯑꯃ ꯑꯣꯏꯔꯒ ꯃꯅꯦ ꯃꯀꯨꯕꯨ ꯑꯣꯠꯀꯅꯤ ꯍꯥꯏꯅ ꯈꯟꯈꯤꯗ꯭ꯔꯥ? ꯊꯣꯏꯆꯥ ꯑꯅꯥꯕꯒꯤ ꯆꯩꯅꯥ ꯑꯗꯨꯅ ꯍꯥꯏꯈꯤ꯫ "ꯑꯌꯣ ꯃꯥ! ꯏꯃꯥ, ꯈꯟꯖꯔꯔꯣꯏ!" ꯃꯧ ꯑꯃ ꯑꯣꯏꯕꯒꯤ ꯊꯕꯛ ꯇꯧꯒꯗ꯭ꯔꯥ? ꯇꯧꯖꯔꯒꯦ, ꯏꯃꯥ꯫ ꯅꯪꯒꯤ ꯐꯠꯇꯕ ꯁꯥꯖꯠ ꯄꯨꯝꯕ ꯍꯣꯡꯗꯣꯛꯀꯗ꯭ꯔꯥ ꯍꯣꯡꯗꯣꯛꯂꯣꯏꯗ꯭ꯔꯥ? ꯍꯣꯡꯗꯣꯛꯆꯔꯒꯦ, ꯏꯃꯥ꯫ ꯑꯁꯨꯝꯅ ꯂꯩꯃꯅ ꯃꯊꯪ ꯃꯊꯪ ꯍꯪꯉꯤ꯫ ꯃꯇꯨꯡꯗ ꯃꯃꯧ ꯅꯨꯄꯤꯒꯤ ꯃꯈꯨꯠꯁꯨ ꯊꯥꯗꯣꯛꯏ꯫ "ꯑꯌꯣ, ꯑꯌꯣ, ꯏꯃꯥ, ꯅꯥꯕꯅ ꯌꯥꯗ꯭ꯔꯦ꯫" ꯂꯩꯃꯍꯜꯅ ꯇꯞꯅ, "ꯏꯃꯧ ꯏꯕꯦꯝꯃ, ꯑꯩꯅꯗꯤ ꯅꯪꯁꯤ ꯏꯆꯥ ꯅꯤꯉꯣꯜꯃꯛꯅꯤ ꯈꯟꯗꯨꯅ ꯀꯌꯥꯗ ꯅꯨꯡꯁꯤꯖꯔꯤꯕ꯫ ꯑꯗꯨꯕꯨ ꯅꯪꯅꯗꯤ ꯅꯃꯥ ꯑꯩꯕꯨ ꯀꯔꯤꯁꯨ ꯅꯨꯡꯁꯤꯕ ꯉꯝꯗꯦꯅꯦ꯫ ꯉꯁꯤ ꯐꯥꯎꯕ ꯂꯩꯔꯛꯄ ꯑꯁꯤꯗ ꯏꯃꯥꯅ ꯅꯪꯒꯤ ꯐꯠꯇꯅꯕ ꯀꯔꯤ ꯊꯕꯛꯄꯨ ꯇꯧꯈ꯭ꯔꯕꯒꯦ?" "ꯏꯃꯥ, ꯅꯆꯥ ꯂꯥꯟꯖꯈ꯭ꯔꯦ꯫ ꯅꯆꯥ ꯇꯁꯦꯡꯅ ꯂꯥꯟꯖꯈ꯭ꯔꯦ꯫ ꯅꯆꯥ ꯑꯩꯒꯤ ꯑꯄꯪꯕ ꯋꯥꯈꯜꯁꯦ ꯏꯃꯥꯅ ꯑꯃꯨꯛꯇ ꯉꯥꯛꯄꯤꯌꯨ꯫" "ꯅꯪꯁꯦ ꯁꯥꯒꯩ ꯑꯁꯤꯒꯤ ꯃꯧꯅꯤ꯫ ꯁꯥꯒꯩ ꯑꯁꯤꯒꯤ ꯑꯐꯕ ꯃꯧ ꯑꯃ ꯑꯣꯏꯍꯟꯅꯤꯡꯉꯤꯅꯦ ꯏꯃꯥꯅ ꯅꯪꯕꯨ꯫" "ꯅꯆꯥꯅ ꯋꯥꯈꯜ ꯊꯦꯟꯈꯤꯕꯅ ꯏꯃꯥꯕꯨ ꯃꯇꯝ ꯄꯨꯝꯅꯃꯛꯇ ꯂꯥꯟꯅ ꯂꯧꯔꯨꯔꯦ꯫ ꯏꯃꯥ, ꯅꯃꯧꯒꯤ ꯏꯔꯥꯜꯁꯦ ꯑꯃꯨꯛꯇ ꯉꯥꯛꯄꯤꯌꯨꯅꯦ, ꯏꯃꯥ꯫" "ꯐꯔꯦ, ꯐꯔꯦ꯫ ꯏꯃꯧꯅ ꯋꯥꯈꯜ ꯇꯥꯔꯛꯄ ꯃꯤꯀꯨꯞ ꯑꯁꯤꯕꯨ ꯏꯃꯥꯅ ꯈꯧꯔꯥꯡꯅ ꯉꯥꯏꯔꯝꯕꯅꯤ꯫ ꯉꯁꯤꯗꯤ ꯏꯃꯥ ꯄꯦꯜꯂꯦ, ꯏꯃꯥ ꯅꯨꯡꯉꯥꯏꯔꯦ꯫" "ꯏꯃꯥ꯫" ꯑꯁꯨꯝ ꯇꯧꯅ ꯏꯈꯪ ꯈꯪꯍꯧꯗꯕ ꯊꯧꯗꯣꯛ ꯑꯃꯗ ꯐꯠꯇ꯭ꯔꯕ ꯊꯣꯏꯆꯥ ꯃꯥꯒꯤ ꯄꯨꯛꯆꯦꯜꯗꯨ ꯍꯣꯡꯗꯣꯛꯄ ꯉꯝꯈꯤ꯫ ꯃꯅꯦꯝ ꯃꯃꯧ ꯃꯈꯣꯏ ꯑꯅꯤꯗꯨ ꯅꯨꯃꯤꯠ ꯑꯗꯨꯗꯒꯤ ꯍꯧꯅ ꯅꯨꯡꯁꯤ ꯆꯥꯟꯅꯅ ꯂꯩꯃꯤꯟꯅꯈꯤꯔꯝꯃꯤ꯫